ꯅꯨꯃꯤꯠ ꯈꯔꯅꯤ ꯍꯧꯈ꯭ꯔꯕ ꯃꯇꯨꯡ ꯃꯩꯇ꯭ꯔꯕꯥꯛꯀꯤ ꯅꯤꯡꯊꯧꯅ ꯅꯣꯡꯄꯣꯛ ꯂꯩꯄꯥꯛꯇ ꯂꯥꯟ ꯆꯠꯀꯅꯤ ꯍꯥꯏꯕꯗꯨ ꯅꯨꯃꯤꯠ ꯅꯛꯁꯤꯜꯂꯛꯂꯝꯃꯤ꯫ ꯊꯧꯉꯝꯕꯗꯨ ꯃꯇꯥꯎ ꯑꯍꯨꯝꯒ ꯂꯣꯏꯅꯅ ꯈꯨꯜꯒꯤ ꯂꯝꯄꯥꯛ ꯑꯃꯒꯤ ꯃꯆꯤꯗ ꯐꯝꯂꯗꯨꯅ ꯃꯥꯅ ꯅꯧꯅ ꯈꯟꯈꯤꯕ ꯂꯥꯟꯃꯤ 300 ꯑꯗꯨꯒꯤ ꯃꯇꯥꯡꯗ ꯋꯥꯔꯤ ꯁꯥꯟꯅꯔꯝꯃꯤ꯫ ꯊꯧꯉꯝꯕꯅ, "ꯏꯇꯥꯎ, ꯁꯨꯃꯥꯏꯅ ꯇꯧꯔꯒꯦ꯫ ꯀꯔꯤꯒꯨꯝꯕ ꯑꯩꯈꯣꯏꯅ ꯂꯥꯟ ꯁꯣꯛꯅꯔꯤꯉꯩ ꯃꯇꯝꯗ ꯑꯩꯈꯣꯏꯅ ꯃꯈꯣꯏꯒꯤ ꯃꯇꯦꯡ ꯃꯔꯨ ꯑꯣꯏꯔꯛꯄ ꯇꯥꯔꯒꯗꯤ, ꯑꯩꯈꯣꯏ ꯑꯍꯧꯕ ꯈꯣꯟꯖꯦꯜ ꯑꯃꯅ ꯈꯣꯡꯉꯒ ꯃꯇꯦꯡ ꯄꯥꯡꯉꯛꯄ ꯆꯪꯉꯣ ꯍꯥꯏꯕꯒꯤ ꯏꯪꯒꯤꯠ ꯑꯣꯏꯍꯜꯂꯁꯤ, ꯏꯇꯥꯎ꯫" ꯊꯧꯉꯝꯕ, ꯂꯦꯝꯕ, ꯈꯥꯒꯦꯝꯕ, ꯃꯈꯣꯏ ꯑꯍꯨꯝꯗꯨꯁꯨ ꯃꯇꯥꯎ ꯑꯁꯤꯒꯤ ꯋꯥ ꯑꯁꯤꯗ ꯌꯥꯔꯗꯨꯅ, "ꯍꯣꯏ ꯏꯇꯥꯎ, ꯑꯗꯨꯅ ꯐꯔꯦ꯫ ꯑꯗꯨꯃꯥꯏꯅ ꯍꯦꯛꯇ ꯇꯧꯔꯁꯤ ꯏꯇꯥꯎ꯫" ꯇꯣꯝꯊꯤꯟꯅ, "ꯑꯗꯨꯗꯤ ꯏꯇꯥꯎ, ꯍꯌꯦꯡ ꯅꯠꯇ꯭ꯔꯒ ꯍꯌꯦꯡꯒꯤ ꯃꯊꯪ ꯑꯁꯤꯗ ꯃꯤꯐꯝ ꯑꯃ ꯌꯥꯝꯅ ꯊꯨꯅ ꯄꯥꯡꯊꯣꯛꯅꯕ ꯇꯧꯔꯁꯤ꯫ ꯅꯠꯇ꯭ꯔꯕꯗꯤ ꯂꯥꯟ ꯆꯠꯂꯝꯗꯥꯏꯗ ꯇꯧꯕ ꯑꯗꯨꯗꯤ ꯑꯩꯈꯣꯏꯗ ꯐꯔꯛ ꯇꯥꯔꯛꯀꯗꯕ ꯃꯥꯜꯂꯤ꯫" ꯂꯦꯝꯕꯅ, "ꯍꯣꯏ ꯏꯇꯥꯎ, ꯇꯣꯝꯊꯤꯟꯅ ꯍꯥꯏꯁꯦ ꯌꯥꯝꯅ ꯆꯨꯝꯃꯤ꯫ ꯃꯔꯝꯗꯤ ꯂꯥꯟ ꯆꯠꯀꯗꯕ ꯅꯨꯃꯤꯠ ꯅꯤꯅꯤ ꯍꯨꯝꯅꯤ ꯋꯥꯠꯂꯤꯀꯥꯟꯗꯒꯤ ꯑꯩꯈꯣꯏꯁꯨ ꯁꯅꯥ ꯀꯣꯅꯨꯡꯗ ꯂꯩꯔꯨ ꯂꯥꯛꯑꯣ ꯁꯣꯏꯗꯅ ꯍꯥꯏꯔꯛꯑꯅꯤ꯫" ꯊꯧꯉꯝꯕꯅ, "ꯑꯗꯨꯁꯨ ꯆꯨꯝꯃꯤ ꯏꯇꯥꯎ꯫ ꯑꯗꯨꯗꯤ ꯍꯌꯦꯡ ꯃꯊꯪꯁꯦ, ꯍꯌꯦꯡ ꯃꯊꯪꯁꯤꯗꯒꯤ ꯑꯣꯏꯅ ꯃꯤꯐꯝ ꯑꯃ ꯄꯥꯡꯊꯣꯛꯑꯒꯦ꯫ ꯑꯗꯨꯅ ꯍꯌꯦꯡꯗꯒꯤ ꯑꯩꯈꯣꯏ ꯃꯔꯤꯅ ꯈꯔ ꯁꯤꯜꯂꯒ ꯄꯥꯎ ꯍꯥꯏꯕ ꯊꯥꯔꯁꯤ ꯏꯇꯥꯎ꯫" "ꯍꯣꯏ ꯏꯇꯥꯎ, ꯑꯗꯨꯃꯥꯏꯅ ꯊꯥꯔꯁꯤ꯫ ꯍꯣꯔꯦꯟ ꯑꯩꯈꯣꯏꯅ ꯌꯨꯝ ꯌꯨꯝꯗ ꯍꯟꯅꯈ꯭ꯔꯒ ꯑꯩꯈꯣꯏꯒꯤ ꯈꯨꯟꯗꯒꯤ ꯅꯣꯡꯆꯥ ꯂꯥꯟꯃꯤ ꯑꯅꯤ ꯑꯍꯨꯝ ꯊꯥꯔꯛꯑꯒꯦ꯫" "ꯍꯣꯏ ꯏꯇꯥꯎ, ꯑꯩꯅꯁꯨ ꯑꯩꯈꯣꯏ ꯈꯨꯟꯗꯒꯤ ꯍꯥꯏꯔꯒꯦ ꯈꯔ ꯑꯗꯨꯝ꯫ ꯑꯗꯨꯒ ꯏꯇꯥꯎ, ꯅꯈꯣꯏ ꯑꯅꯤꯁꯨ ꯏꯇꯥꯎ ꯈꯥꯒꯦꯝꯕꯅ ꯍꯥꯏꯔꯤꯁꯦ ꯑꯁꯨꯃꯥꯏꯅ ꯇꯧꯀꯣ꯫" "ꯍꯣꯏ ꯏꯇꯥꯎ, ꯑꯩꯈꯣꯏꯁꯨ ꯁꯣꯏꯗꯅ ꯊꯥꯅꯕ ꯍꯣꯠꯅꯖꯔꯛꯑꯒꯦ꯫ ꯑꯗꯣ ꯏꯇꯥꯎ, ꯃꯤꯐꯝ ꯑꯁꯤꯕꯨ ꯃꯃꯥꯡꯒꯤ ꯇꯧꯕꯒꯤ ꯃꯑꯣꯡꯗ, ꯃꯗꯨꯒꯤ ꯃꯇꯝꯗꯨ ꯑꯣꯏꯒꯗꯧꯔꯤꯕ꯭ꯔꯥ ꯏꯇꯥꯎ?" "ꯍꯣꯏ, ꯃꯥꯅꯤ ꯏꯇꯥꯎ꯫ ꯅꯨꯃꯤꯗꯥꯡꯒꯤ ꯃꯇꯝꯗ ꯑꯣꯏꯁꯤ꯫ ꯃꯁꯤꯒꯤ ꯃꯇꯝꯁꯤ ꯅꯠꯇ꯭ꯔꯕꯗꯤ ꯑꯩꯈꯣꯏ ꯃꯤꯐꯝ ꯄꯥꯡꯊꯣꯛꯄꯒꯤ ꯃꯇꯝ ꯂꯩꯇꯦ ꯏꯇꯥꯎ꯫" ꯂꯦꯝꯕꯅ, "ꯆꯨꯝꯃꯤꯅꯦ ꯏꯇꯥꯎ꯫ ꯁꯅꯥ ꯀꯣꯅꯨꯡ ꯀꯥꯕꯅꯤꯅ, ꯑꯗꯣ ꯁꯤꯅ ꯁꯤ ꯑꯣꯏꯔꯦ ꯏꯇꯥꯎ꯫ ꯑꯩꯈꯣꯏꯒꯤ ꯂꯥꯟꯃꯤ ꯑꯃꯒꯤ ꯁꯒꯣꯜ ꯂꯩꯕꯒꯤ ꯃꯇꯥꯡ ꯑꯁꯤꯅ ꯀꯃꯥꯏ ꯇꯧꯕ?" "ꯏꯇꯥꯎꯅ ꯋꯥꯐꯝꯗꯣ ꯃꯗꯨ ꯍꯧꯗꯣꯛꯄꯤꯔꯛꯄ ꯌꯥꯝ ꯐꯔꯦ꯫ ꯇꯥꯟꯁꯨ ꯌꯥꯝꯅ ꯆꯥꯔꯦꯅ ꯈꯜꯂꯤ ꯏꯇꯥꯎ꯫ ꯁꯨꯃꯥꯏꯅ ꯇꯧꯔꯁꯤ꯫ ꯂꯥꯟꯃꯤ ꯃꯌꯥꯝ ꯑꯗꯨꯗꯒꯤ ꯑꯩꯈꯣꯏꯅ ꯁꯦꯜ ꯑꯉꯝ ꯑꯉꯝꯕ ꯈꯥꯏꯒꯠꯅꯕꯁꯦ ꯃꯁꯤ ꯇꯣꯛꯑꯁꯤ ꯏꯇꯥꯎ꯫ ꯑꯩꯈꯣꯏꯅ ꯁꯦꯜ ꯑꯉꯝꯕ ꯈꯥꯏꯅꯕꯁꯤꯗ ꯂꯩꯇꯕ ꯌꯥꯝ ꯅꯪꯕ ꯂꯥꯟꯃꯤ ꯃꯈꯣꯏꯒꯤ ꯃꯔꯛꯇ ꯌꯥꯎꯔꯝꯃꯗꯤ ꯃꯈꯣꯏ ꯑꯋꯥꯕ ꯁꯣꯏꯗꯅ ꯑꯣꯏꯅꯤ ꯏꯇꯥꯎ꯫ ꯑꯗꯨꯒ ꯃꯌꯥꯝ ꯄꯨꯜꯂꯛꯄꯗꯁꯨ ꯏꯀꯥꯏꯕ ꯐꯥꯎꯒꯅꯤ꯫ ꯑꯗꯨꯅ ꯑꯩꯈꯣꯏ ꯃꯔꯤꯅ ꯐꯅꯕ ꯁꯤꯜꯂꯁꯦ ꯍꯥꯏꯕꯕꯨ ꯀꯔꯤ ꯀꯥꯏꯒꯅꯤ ꯏꯇꯥꯎꯁꯤꯡ?" "ꯑꯗꯨꯁꯨ ꯌꯥꯏꯌꯦ, ꯀꯥꯏꯗꯦ ꯏꯇꯥꯎ꯫ ꯍꯣꯏ, ꯌꯥꯔꯦꯅꯦ꯫ ꯏꯇꯥꯎ ꯊꯪꯉꯣꯝꯕꯅ ꯍꯥꯏꯕꯗꯣ ꯃꯗꯨꯅ ꯐꯔꯅꯤ꯫ ꯍꯌꯦꯡ ꯁꯦꯜꯗꯣ ꯑꯃꯨꯛ ꯈꯥꯏꯅꯔꯗꯤ ꯈꯣꯝꯅꯕ ꯍꯣꯠꯅꯕꯗ ꯊꯕꯛ ꯑꯃꯃꯨꯛ ꯑꯣꯏꯒꯅꯤ ꯈꯜꯂꯦ ꯑꯩꯗꯤ ꯏꯇꯥꯎ꯫" ꯊꯧꯉꯝꯕꯅ ꯃꯀꯣꯛꯀ ꯄꯥꯏꯔꯗꯨꯅ ꯀꯔꯤꯒꯨꯝꯕ ꯑꯃ ꯀꯥꯎꯔꯒ ꯈꯪꯅꯤꯡ ꯅꯤꯡꯁꯤꯡꯂꯛꯄꯒꯤ ꯃꯑꯣꯡꯗ ꯇꯧꯔꯝꯃꯤ꯫ "ꯑꯁ, ꯑꯣꯟꯊꯣꯛꯄꯅꯤꯗ ꯑꯩꯒꯤ ꯀꯣꯛꯁꯤꯁꯨ꯫ ꯅꯣꯏꯁꯨ ꯀꯔꯤꯝꯇ ꯍꯥꯏꯔꯛꯇꯦꯅꯦ, ꯅꯤꯡꯁꯤꯡꯕꯤꯔꯛꯄꯣꯠꯇꯦꯅꯦ꯫" "ꯀꯩꯗꯧꯔꯒꯦ ꯏꯇꯥꯎ? ꯏꯇꯥꯎꯅ ꯑꯃꯨꯛ ꯇꯧꯔꯤꯕ ꯑꯗꯨꯕꯣ? ꯅꯠꯇꯦ, ꯀꯔꯤ ꯑꯁꯣꯏꯕ ꯌꯥꯎꯔꯒꯦꯕ? ꯅꯠꯇ꯭ꯔꯒ ꯀꯔꯤ ꯀꯥꯎꯔꯝꯃꯒꯦ?" "ꯅꯠꯇꯦ, ꯍꯌꯦꯡ ꯂꯥꯟꯃꯤ ꯊꯥꯔꯒ ꯄꯥꯎ ꯍꯥꯏꯁꯦ ꯍꯥꯏꯔꯤꯁꯤꯕꯨ ꯂꯥꯟꯃꯤ ꯊꯥꯗ꯭ꯔꯁꯨ ꯌꯥꯏꯗꯅ꯫" ꯃꯈꯣꯏ ꯑꯍꯨꯝ ꯑꯗꯨꯁꯨ ꯍꯧꯖꯤꯛꯇ ꯋꯥꯈꯜ ꯂꯥꯛꯂꯝꯃꯤ꯫ ꯑꯗꯨꯒ ꯈꯥꯒꯦꯝꯕꯅ, "ꯍꯣꯏꯅꯦ, ꯑꯩꯈꯣꯏꯗꯤ ꯀꯥꯎꯊꯣꯛꯎꯔꯦꯗꯅ꯫ ꯑꯁ, ꯑꯣꯟꯊꯣꯛꯄꯒꯤ ꯋꯥꯈꯜꯅꯤꯗꯀꯣ ꯑꯩꯈꯣꯏ ꯃꯔꯤꯒꯤ ꯀꯣꯛꯁꯦ꯫" "ꯐꯔꯦ, ꯐꯔꯦ꯫ ꯑꯗꯣ ꯑꯅꯧꯕ ꯂꯥꯟꯃꯤꯁꯤꯡꯗꯨꯗꯤ ꯑꯩ ꯍꯌꯦꯡ ꯑꯌꯨꯛ ꯃꯈꯣꯏꯒꯤ ꯈꯨꯂꯥꯏ ꯋꯥꯔꯥꯏꯕꯝꯗꯨꯗ ꯆꯠꯂꯒ ꯍꯥꯏꯔꯨꯔꯒꯦ꯫ ꯑꯗꯨꯒ ꯍꯥꯟꯅꯒꯤ ꯂꯥꯟꯃꯤꯁꯤꯡꯗꯨꯅ ꯁꯅꯥ ꯀꯣꯅꯨꯡ ꯀꯥꯕꯗ ꯑꯣꯏꯅ ꯍꯥꯏꯔꯁꯤ꯫" ꯉꯛꯇ꯭ꯔꯥ ꯏꯇꯥꯎ? ꯑꯩꯈꯣꯏꯒꯤ ꯀꯣꯛꯁꯦ? ꯅꯠꯇꯦ, ꯑꯩꯈꯣꯏ ꯃꯔꯤ ꯄꯨꯜꯂꯝꯃꯤꯁꯦ ꯃꯥꯟꯅ ꯃꯥꯟꯅꯕ ꯆꯥꯛꯇꯥꯃꯤꯟꯅꯩ ꯀꯩ ꯍꯥꯏꯗꯨꯅꯤꯅꯦ꯫ ꯅꯪ ꯍꯥꯏꯅꯤꯡꯉꯤꯁꯦ ꯑꯩꯈꯣꯏꯁꯦ ꯀꯣꯛ ꯌꯥꯗ꯭ꯔꯦ ꯁꯤꯅꯤꯅꯦ? ꯍꯥ? ꯑꯣ, ꯑꯗꯨꯗꯤ ꯏꯇꯥꯎ, ꯅꯪꯗꯤ ꯑꯩꯈꯣꯏ ꯑꯍꯨꯝꯁꯤꯒꯤ ꯀꯣꯛ ꯌꯥꯗꯕ ꯂꯨꯆꯤꯡꯕ ꯇꯥꯔꯦꯅꯦ꯫ ꯍꯥꯏꯗꯤ ꯑꯩꯈꯣꯏ ꯃꯌꯥꯝꯗꯒꯤ ꯍꯦꯟꯅ ꯀꯣꯛ ꯌꯥꯗꯕ ꯆꯥꯛꯄꯒꯤ꯫ ꯇꯥꯔꯦ, ꯇꯥꯔꯦ꯫ ꯃꯌꯥꯝꯒꯤ ꯃꯀꯣꯛ ꯈꯥꯒꯦꯝꯕꯅ꯫ ꯌꯥꯔꯦꯗ, ꯌꯥꯔꯦ꯫ ꯍꯦꯟꯃꯜꯂꯦꯀꯣ꯫ ꯑꯗꯨꯗꯒꯤ ꯅꯣꯏ ꯀꯣ, ꯑꯗꯨꯗꯩꯗꯤ ꯅꯣꯏ ꯅꯨꯡꯒꯤꯅ ꯊꯥꯔꯛꯑꯅꯤ꯫ ꯀꯤꯁꯨ ꯀꯤꯔꯤ ꯃꯥꯜꯂꯤꯅꯦ꯫ ꯃꯈꯨꯠꯀ ꯈꯟꯗꯅꯒ ꯇꯧꯏ꯫ ꯈꯟꯗ꯭ꯔꯗꯤ? ꯀꯔꯤꯒꯨꯝꯕ ꯅꯨꯡꯗꯨꯝꯗꯨꯅ ꯊꯣꯝꯃꯛꯄꯗꯒ ꯀꯣꯛꯁꯤꯗꯒ ꯄꯥꯜꯂꯛꯑꯗꯤ ꯑꯩꯗꯤ ꯉꯝꯊꯣꯛꯅꯒꯗꯕꯅꯤꯀꯣ꯫ ꯑꯗꯨꯒ ꯊꯣꯝꯃꯤꯕ ꯅꯈꯨꯠꯇꯣ ꯃꯗꯨꯃꯁꯨ ꯂꯧꯊꯣꯛꯑꯒ ꯌꯨꯝꯗꯅꯦ ꯄꯨꯔꯒ ꯉꯥꯔꯣ ꯑꯣꯏꯊꯣꯛꯀꯗꯕꯅꯦ ꯑꯩꯗꯤ꯫ ꯌꯥꯔꯦ, ꯌꯥꯔꯦ ꯏꯇꯥꯎꯁꯤꯡ, ꯐꯥꯒꯤꯒ ꯌꯥꯝ ꯇꯧꯅꯕ ꯍꯩꯔꯝꯃꯤꯀꯣ꯫ ꯑꯗꯣ ꯑꯇꯩ ꯂꯥꯏꯔꯤ, ꯍꯌꯦꯡ ꯑꯌꯨꯛꯁꯤꯕꯨ ꯑꯩꯈꯣꯏꯒꯤ ꯆꯤꯡꯅꯨꯡꯒꯤ ꯈꯨꯠꯂꯥꯏ ꯇꯝꯐꯝꯗꯨꯗ ꯆꯠꯄꯁꯤꯕꯨ ꯀꯅꯥ ꯂꯥꯛꯇꯣꯏꯅꯣ? ꯑꯦ, ꯏꯇꯥꯎ ꯊꯣꯡꯉꯝꯕ, ꯑꯗꯨꯗꯤ ꯑꯩꯁꯨ ꯌꯥꯎꯔꯛꯑꯒꯦ꯫ ꯆꯠꯇꯕꯁꯨ ꯌꯥꯝꯅ ꯀꯨꯏꯔꯦ ꯃꯐꯝ ꯑꯗꯣ꯫ ꯂꯦꯝꯕ, ꯈꯥꯒꯦꯝꯕ, ꯃꯈꯣꯏ ꯑꯅꯤꯗꯨꯁꯨ ꯍꯌꯦꯡ ꯆꯠꯄꯗꯨ ꯌꯥꯎꯔꯛꯂꯒꯦ ꯍꯥꯏꯗꯨꯅ ꯍꯥꯏꯅꯔꯛꯂꯝꯃꯤ꯫ ꯊꯧꯉꯝꯕꯅ, "ꯐꯔꯦ ꯑꯗꯨꯗꯤ, ꯅꯈꯣꯏ ꯂꯥꯛꯑꯗꯤ ꯈꯔ ꯉꯟꯅ ꯈꯣꯡꯁꯥꯜꯂꯛꯑꯣ ꯏꯇꯥꯎ, ꯆꯤꯡꯈꯣꯡꯗ ꯄꯨꯂꯞ ꯊꯦꯡꯅꯅꯕ꯫" "ꯍꯣꯏ, ꯍꯣꯏ ꯏꯇꯥꯎ, ꯑꯗꯨꯃꯥꯏꯅ ꯊꯦꯡꯅꯔꯁꯤ꯫" "ꯑꯗꯨꯗꯤ ꯀꯥꯎꯅꯗꯕꯤ꯫ ꯏꯇꯥꯎꯁꯥ, ꯉꯁꯤꯒꯤꯗꯤ ꯍꯥꯏꯗꯣꯛꯅꯔꯁꯤꯔꯥ ꯑꯗꯨꯗꯤ?" ꯈꯥꯒꯦꯝꯕ, ꯂꯦꯝꯕ, ꯇꯣꯝꯊꯤꯟ ꯃꯈꯣꯏ ꯑꯍꯨꯝ ꯑꯗꯨꯁꯨ "ꯍꯣꯏ, ꯍꯥꯏꯗꯣꯛꯅꯔꯁꯤ" ꯍꯥꯏꯗꯨꯅ ꯈꯨꯝꯅꯔꯛꯂꯝꯃꯤ꯫ ꯈꯥꯒꯦꯝꯕꯗꯨ ꯐꯝꯂꯝꯕ ꯑꯗꯨꯗꯒꯤ ꯍꯧꯒꯠ ꯍꯧꯒꯠꯅ ꯑꯁꯨꯝꯅ ꯋꯥ ꯉꯥꯡꯂꯝꯃꯤ꯫ "ꯉꯁꯤꯗꯤ ꯅꯨꯡꯉꯥꯏꯇ꯭ꯔꯣ ꯏꯇꯥꯎꯁꯦ? ꯁꯅꯥ ꯀꯣꯅꯨꯡꯗꯒꯤ ꯉꯟꯅ ꯍꯜꯋꯥꯏꯔꯛꯄꯗꯒꯤ ꯉꯥꯏꯍꯥꯛ ꯍꯪꯆꯤꯠ ꯂꯥꯡꯕ ꯐꯪꯕꯁꯤꯕꯣ?" "ꯐꯪꯅꯤ ꯅꯪ, ꯐꯪꯅꯤ꯫ ꯈꯣꯡꯗꯣꯜꯒ ꯏꯪꯗꯅ ꯆꯤꯡꯁꯜꯂꯛꯑꯦ ꯑꯩꯗꯤ꯫" "ꯌꯥꯔꯦ, ꯌꯥꯔꯦ꯫ ꯑꯩ ꯀꯥꯈꯠꯂꯦꯀꯣ꯫ ꯏꯇꯥꯎ, ꯂꯩꯍꯧꯈꯤꯗ꯭ꯔꯥ? ꯑꯩꯗꯤ ꯍꯥꯜꯂꯝꯃꯒꯦꯍꯦ꯫" "ꯍꯣꯏ, ꯍꯣꯏ, ꯏꯇꯥꯎ, ꯍꯥꯜꯂꯝꯃꯣ, ꯍꯥꯜꯂꯝꯃꯣ꯫" ꯑꯁꯨꯝꯅ ꯃꯈꯣꯏ ꯃꯇꯥꯎ ꯃꯔꯤ ꯉꯥꯏꯍꯥꯛ ꯄꯨꯜꯂꯕ ꯃꯇꯨꯡ ꯂꯣꯏꯅ ꯍꯥꯏꯗꯣꯛꯅꯈꯤꯔꯝꯃꯤ꯫ ꯅꯨꯃꯤꯗꯥꯡꯒꯤ ꯃꯇꯝ ꯑꯁꯤꯗ ꯁꯅꯥ ꯀꯣꯅꯨꯡꯗ ꯅꯤꯡꯊꯧ ꯑꯃꯗꯤ ꯂꯩꯃꯔꯦꯟꯕꯤ ꯃꯈꯣꯏ ꯑꯅꯤ ꯐꯃꯨꯡ ꯃꯊꯛꯇ ꯂꯣꯡꯅ ꯍꯤꯞꯂꯗꯨꯅ ꯋꯥꯔꯤ ꯁꯥꯟꯅꯔꯝꯃꯤ꯫ "ꯏꯅꯤꯡꯊꯧ, ꯍꯟꯗꯛꯀꯤ ꯂꯥꯟꯁꯤꯕꯨ ꯐꯖꯅꯕꯨ ꯁꯣꯛꯅꯕ ꯉꯝꯕꯤꯒꯗꯧꯔꯤꯕ꯭ꯔꯣ?" "ꯂꯩꯃ, ꯉꯝꯒꯅꯤꯗ꯫ ꯑꯗꯨꯕꯨ ꯍꯟꯗꯛꯀꯤ ꯂꯥꯟꯐꯝ ꯑꯁꯤꯒꯤ ꯃꯇꯨꯡꯗꯒꯤꯗꯤ ꯉꯝꯒꯗꯕꯗꯤ ꯃꯥꯟꯗ꯭ꯔꯦ꯫" "ꯑꯗꯣ ꯏꯅꯤꯡꯊꯧ, ꯍꯧꯖꯤꯛꯁꯦ ꯏꯆꯥꯗꯨꯃ ꯍꯤꯡꯖꯔꯝꯃꯗꯤ ꯏꯅꯤꯡꯊꯧꯒꯤ ꯅꯤꯡꯊꯧ ꯈꯨꯕꯝꯁꯦ ꯁꯤꯟꯅꯕ ꯃꯇꯝꯅꯤꯀꯣ?" "ꯃꯥꯅꯦ ꯂꯩꯃ, ꯃꯥꯅꯦ, ꯃꯥꯅꯦ꯫ ꯑꯗꯨꯕꯨ ꯏꯄꯥ ꯏꯄꯨ ꯍꯥꯛꯇꯛꯇꯒꯤ ꯑꯩꯈꯣꯏꯒꯤ ꯏ ꯃꯔꯤꯅ ꯅꯤꯡꯊꯧ ꯑꯣꯏꯗꯨꯅ ꯂꯥꯛꯂꯤꯕ ꯑꯁꯦ ꯑꯩꯒꯤ ꯍꯥꯛꯇꯛꯅ ꯃꯇꯝ ꯂꯣꯏꯔꯕ ꯃꯥꯜꯂꯤꯅꯦ꯫ ꯂꯥꯏ ꯃꯍꯥꯛꯁꯤꯁꯨ ꯑꯣꯟꯊꯣꯛꯅ ꯐꯠꯈꯤꯗ꯭ꯔꯦꯗꯀꯣ꯫ ꯏꯅꯤꯡꯊꯧ, ꯍꯧꯖꯤꯛ ꯑꯩꯈꯣꯏꯅ ꯑꯍꯜ ꯑꯣꯏꯁꯤꯜꯂꯛꯄ ꯃꯇꯝ ꯑꯁꯤꯗ ꯅꯨꯡꯉꯥꯏꯅ ꯏꯃꯧꯒ ꯂꯩꯔꯗꯅ ꯏꯁꯨꯒ ꯁꯥꯟꯅꯕ ꯃꯇꯝꯅꯤ ꯍꯥꯏꯕ꯫ ꯑꯗꯨꯕꯨ ꯃꯗꯨꯒꯤ ꯃꯍꯨꯠꯇ ꯍꯦꯟꯅ ꯑꯋꯥꯕ ꯑꯃ ꯑꯣꯏꯅ ꯐꯪꯍꯜꯂꯦ꯫" "ꯍꯥꯏ, ꯂꯩꯃ, ꯀꯥ ꯍꯦꯟꯅ ꯈꯟꯖꯜꯂꯨꯔꯅꯨꯁꯦ꯫ ꯁꯦ, ꯁꯦ, ꯂꯥꯏꯕꯛꯇꯅꯦ ꯑꯁꯨꯝꯅ ꯊꯣꯛꯑꯣ ꯍꯥꯏꯅ ꯇꯝꯂꯝꯕꯒꯤꯅꯤ꯫ ꯑꯗꯨꯅꯅꯦ, ꯑꯩꯈꯣꯏꯁꯨ ꯅꯨꯡꯉꯥꯏꯊꯣꯛꯅ ꯂꯩꯒꯗꯕꯅꯤ, ꯅꯨꯡꯉꯥꯏꯊꯣꯛꯄ ꯇꯝꯒꯗꯕꯅꯤꯀꯣ꯫" ꯑꯁꯤ ꯍꯥꯏꯔꯒ ꯃꯈꯨꯠꯅ ꯂꯩꯃꯒꯤ ꯃꯀꯣꯛꯇ ꯅꯥꯟꯊꯕꯤꯔꯝꯃꯤ꯫ ꯑꯗꯨꯒ ꯑꯃꯨꯛ, "ꯐꯔꯦꯁꯦ, ꯐꯔꯦꯁꯦ, ꯇꯨꯝꯃꯁꯤ꯫ ꯂꯩꯃ, ꯇꯨꯝꯊꯔꯣ, ꯇꯨꯝꯊꯔꯣ꯫" ꯃꯊꯪꯒꯤ ꯅꯨꯃꯤꯠꯇꯅꯤ ꯅꯍꯥꯟ ꯅꯣꯡꯃ ꯂꯥꯡꯖꯤꯡ ꯄꯨꯔꯦꯜ ꯁꯈꯦꯟꯕ ꯍꯣꯏꯅ ꯅꯨꯄꯤ ꯃꯆꯥ ꯑꯃ ꯐꯥꯔꯒ ꯄꯨꯈꯤꯕ ꯑꯗꯨ ꯅꯨꯃꯤꯠ ꯑꯗꯨꯗ ꯁꯈꯦꯟꯕꯅ ꯅꯨꯄꯤ ꯃꯆꯥ ꯑꯗꯨꯒꯤ ꯏꯀꯥꯏ ꯈꯨꯝꯅꯕ ꯃꯥꯡꯍꯜꯂꯗꯨꯅ ꯍꯥꯠꯇꯣꯛꯂꯒ ꯃꯐꯝ ꯑꯃꯗ ꯍꯨꯟꯗꯣꯛꯈ꯭ꯔꯕꯅꯤ꯫ ꯁꯣꯝꯗꯅ ꯅꯨꯄꯤ ꯃꯆꯥ ꯑꯗꯨ ꯅꯍꯥꯟꯗꯒꯤ ꯍꯟꯖꯤꯜꯂꯛꯇꯕ ꯑꯗꯨꯗ ꯃꯃꯥ, ꯃꯄꯥ, ꯃꯕꯨꯡ ꯑꯃꯗꯤ ꯈꯨꯜꯒꯤ ꯃꯤꯌꯥꯝ ꯇꯧꯗꯨꯅ ꯅꯨꯃꯤꯠ ꯈꯔꯅꯤ ꯊꯤꯔꯤꯕꯅꯤ꯫ ꯑꯁꯨꯝꯅ ꯊꯤꯔꯛꯂꯕ ꯑꯁꯤ ꯐꯥꯎꯕ ꯊꯤꯕ ꯐꯪꯗ꯭ꯔꯕꯅꯤ꯫ ꯉꯁꯤꯒꯤ ꯅꯨꯃꯤꯠꯁꯤꯁꯨ ꯈꯨꯜ ꯃꯤꯌꯥꯝ ꯇꯧꯗꯨꯅ ꯊꯤꯕ ꯆꯠꯂꯨꯔꯕ ꯃꯇꯨꯡ ꯅꯨꯄꯤ ꯃꯆꯥ ꯑꯗꯨꯒꯤ ꯃꯌꯨꯝꯗ ꯃꯤ ꯄꯨꯜꯂꯝꯃꯤ꯫ ꯑꯗꯨꯒ ꯑꯁꯨꯝꯅ ꯋꯥ ꯈꯟꯅꯔꯝꯃꯤ꯫ ꯅꯨꯄꯥ ꯑꯃꯅ, ꯃꯌꯥꯝ, ꯌꯥꯔꯒꯗꯤ ꯑꯝꯇ ꯂꯥꯡꯉꯨꯁꯤꯕ꯫ ꯉꯥꯏꯍꯥꯛ ꯇꯨꯃꯤꯟꯅ ꯑꯝꯇ ꯂꯩꯁꯦ꯫ ꯑꯩ ꯋꯥꯐꯝ ꯑꯃꯠꯇꯁꯨ ꯍꯥꯏꯖꯒꯦ ꯃꯌꯥꯝꯗ꯫ ꯑꯩꯈꯣꯏꯅ ꯅꯨꯃꯤꯠ ꯈꯔ ꯑꯁꯤꯗ ꯅꯨꯄꯤ ꯃꯆꯥ ꯑꯁꯤ ꯊꯤꯔꯛꯄ ꯑꯁꯤꯗ ꯐꯪꯕ ꯀꯧꯕ ꯂꯩꯇ꯭ꯔꯦꯗꯣ꯫ ꯑꯗꯨꯅ ꯑꯩꯅ ꯍꯥꯏꯖꯅꯤꯡꯕꯗꯤ, ꯉꯁꯤꯗꯒꯤ ꯅꯨꯃꯤꯠ ꯃꯁꯤꯡ ꯌꯥꯝꯅ ꯆꯣꯟꯊꯈꯤꯕ ꯇꯥꯔꯒꯗꯤ ꯐꯪꯕ ꯁꯣꯏꯗꯅ ꯋꯥꯔꯅꯤ꯫ ꯑꯗꯨꯅ ꯃꯁꯤ ꯑꯊꯨꯕꯗ ꯏꯅꯤꯡꯊꯧꯗ ꯋꯥꯀꯠꯂꯒ ꯏꯅꯤꯡꯊꯧꯒꯤ ꯂꯥꯟꯃꯤꯁꯤꯡꯅ ꯊꯨꯅ ꯊꯤꯍꯟꯕꯅ ꯐꯒꯅꯤ ꯈꯜꯂꯤ ꯑꯩꯗꯤ꯫ ꯃꯌꯥꯝꯒꯤ ꯀꯔꯤ ꯃꯣꯠ ꯂꯩꯅꯒꯦ? ꯍꯥꯏꯕꯤꯔꯛꯑꯣ꯫ ꯇꯤꯜꯂꯝꯂꯤꯕ ꯃꯤꯌꯥꯝꯁꯤꯡ ꯑꯗꯨꯁꯨ ꯅꯨꯄꯥ ꯑꯁꯤꯒꯤ ꯋꯥꯐꯝ ꯑꯁꯤꯗ ꯌꯥꯔꯗꯨꯅ ꯑꯗꯨꯝ ꯍꯥꯏꯅ ꯇꯧꯔꯁꯤ ꯍꯥꯏꯗꯨꯅ ꯍꯥꯏꯅꯔꯛꯂꯝꯃꯤ꯫ ꯅꯨꯄꯥ ꯑꯗꯨꯅ ꯑꯃꯨꯛ ꯅꯨꯄꯤ ꯃꯆꯥ ꯑꯗꯨꯒꯤ ꯃꯄꯥꯗ ꯑꯣꯟꯁꯤꯜꯂꯛꯂꯒ ꯑꯁꯨꯝꯅ ꯋꯥ ꯍꯪꯉꯛꯂꯝꯃꯤ꯫ ꯇꯥꯗꯥ, ꯇꯥꯗꯕꯨ ꯑꯩꯈꯣꯏꯒꯤ ꯋꯥꯐꯝꯁꯤꯗ ꯌꯥꯕꯤꯔꯕꯣ? ꯑꯩꯒꯤꯗꯤ ꯈꯨꯜ ꯃꯤꯌꯥꯝꯅ ꯐꯒꯅꯤ ꯍꯥꯏꯕꯗꯣ ꯃꯗꯨ ꯑꯗꯨꯝ ꯇꯧꯕꯤꯔꯣ꯫ ꯑꯩꯒꯤ ꯏꯆꯥ ꯑꯗꯣ ꯃꯍꯥꯛ ꯊꯨꯅ ꯐꯪꯕ ꯑꯗꯨꯅꯤ ꯑꯩꯅ ꯄꯥꯝꯂꯤꯕ ꯑꯁꯦ꯫ ꯃꯍꯥꯛꯀꯤ ꯃꯃꯥ ꯑꯗꯨꯁꯨ ꯀꯞꯂꯒ ꯑꯁꯨꯝꯅ ꯃꯊꯟꯇ ꯋꯥ ꯍꯪꯖꯔꯝꯃꯤ꯫ ꯑꯩꯒꯤ ꯏꯆꯥ ꯑꯗꯣ ꯀꯗꯥꯏꯗ, ꯀꯅꯥꯒꯤꯗ ꯂꯩꯔꯝꯒꯅꯤ? ꯏꯕꯦꯝꯃ, ꯅꯪꯕꯨ ꯍꯜꯂꯛꯑꯣꯕ꯫ ꯅꯍꯥꯟ ꯏꯁꯤꯡ ꯁꯣꯛꯄ ꯊꯣꯛꯈꯤꯕꯗꯒꯤ ꯍꯜꯂꯛꯇ꯭ꯔꯤꯕ ꯑꯁꯤꯕꯨ ꯅꯪ ꯏꯃꯥ ꯄꯥꯕ ꯍꯣꯏꯒꯤ ꯀꯔꯤꯁꯨ ꯈꯟꯗ꯭ꯔꯕꯣ? ꯁꯦ, ꯁꯦ, ꯌꯥꯔꯦꯁꯦ ꯃꯃꯥ꯫ ꯏꯆꯥꯗꯣ ꯀꯔꯤꯁꯨ ꯇꯧꯔꯝꯃꯣꯏꯌꯦ꯫ ꯁꯦ, ꯋꯥꯈꯜ ꯀꯥ ꯍꯦꯟꯅ ꯈꯟꯖꯤꯟꯒꯅꯣꯕ꯫ ꯇꯣꯛꯑꯁꯤ, ꯇꯣꯛꯑꯁꯤ꯫ ꯅꯥꯀꯜꯗ ꯂꯦꯞꯄꯝꯕ ꯅꯨꯄꯥ ꯑꯃꯅ ꯋꯥꯈꯜ ꯑꯃ ꯈꯜꯂꯛꯂꯗꯨꯅ ꯍꯧꯖꯤꯛ ꯅꯨꯄꯤ ꯑꯁꯤꯒꯤ ꯃꯃꯥꯅ ꯀꯞꯄꯗ ꯏꯁꯤꯡ ꯁꯣꯛꯄ ꯍꯥꯏꯕ ꯄꯜꯂꯛꯄ ꯑꯁꯤꯗ ꯂꯤꯈꯨꯜ ꯑꯃ ꯂꯥꯛꯂꯝꯃꯤ꯫ ꯅꯨꯄꯥ ꯑꯗꯨꯅ ꯃꯌꯥꯝꯗ ꯑꯁꯨꯝꯅ ꯋꯥ ꯍꯥꯏꯔꯛꯂꯝꯃꯤ꯫ ꯃꯌꯥꯝ, ꯑꯩ ꯋꯥ ꯑꯝꯇ ꯍꯥꯏꯖꯒꯦ꯫ ꯅꯍꯥꯟ ꯏꯁꯤꯡ ꯁꯣꯛꯄ ꯆꯠꯃꯤꯟꯅꯔꯨꯕ ꯃꯃꯥꯟꯅꯕꯤꯁꯤꯡꯗꯨ ꯑꯃꯨꯛꯇ ꯀꯧꯔꯒ ꯍꯪꯁꯤ꯫ ꯃꯈꯣꯏ ꯅꯍꯥꯟ ꯑꯩꯈꯣꯏꯗ ꯄꯥꯎ ꯍꯥꯏꯕꯗ ꯋꯥ ꯈꯔ ꯂꯣꯠꯄ ꯃꯥꯜꯂꯤ꯫ ꯑꯗꯨꯅ ꯃꯃꯥꯟꯅꯕꯤꯁꯤꯡꯗꯣ ꯍꯧꯖꯤꯛꯃꯛ ꯀꯧꯔꯒ ꯊꯨꯅ ꯍꯪꯁꯤ꯫ ꯑꯁꯨꯝꯅ ꯃꯈꯣꯏ ꯃꯌꯥꯝꯁꯤꯡ ꯑꯗꯨꯒꯤ ꯃꯔꯛꯇꯒꯤ ꯅꯍꯥ ꯑꯃ ꯑꯅꯤ ꯆꯠꯂꯗꯨꯅ ꯃꯃꯥꯟꯅꯕꯤꯁꯤꯡ ꯑꯗꯨꯕꯨ ꯀꯧꯕ ꯆꯠꯈꯤꯔꯝꯃꯤ꯫ ꯑꯁꯨꯝꯅ ꯀꯧꯔꯕ ꯃꯇꯨꯡ ꯃꯃꯥꯟꯅꯕꯤꯁꯤꯡ ꯑꯗꯨꯁꯨ ꯂꯥꯛꯑꯗꯨꯅ ꯂꯩꯔꯝꯃꯤ꯫ ꯅꯨꯄꯥ ꯑꯗꯨꯅ ꯃꯃꯥꯟꯅꯕꯤꯁꯤꯡ ꯑꯗꯨꯗ ꯑꯁꯨꯝꯅ ꯋꯥ ꯍꯪꯕ ꯍꯧꯔꯛꯂꯝꯃꯤ꯫ ꯏꯕꯦꯝꯃ, ꯅꯈꯣꯏ, ꯀꯀꯥ ꯑꯩ ꯋꯥ ꯍꯪꯒꯦꯀꯣ꯫ ꯅꯈꯣꯏ ꯄꯥꯈꯠꯀꯅꯨ꯫ ꯅꯣꯏꯗꯅꯦ ꯀꯩꯁꯨ ꯇꯧꯔꯣꯏ꯫ ꯅꯍꯥꯟ ꯅꯣꯏꯅ ꯏꯁꯤꯡ ꯁꯣꯛꯄ ꯆꯠꯄꯗ ꯅꯃꯥꯟꯅꯕꯤꯗꯣ ꯀꯅꯥ ꯀꯅꯥꯒꯗꯤ ꯋꯥꯔꯤ ꯁꯥꯟꯅꯈꯤ ꯏꯕꯦꯝꯃ? ꯑꯗꯨꯒꯅꯦ, ꯃꯥꯒꯤ ꯈꯪꯅꯖꯕ ꯅꯨꯄꯥꯒ ꯂꯩꯕ꯭ꯔꯣ? ꯀꯀꯥ, ꯃꯥꯒꯤꯗꯤ ꯈꯪꯅꯕ ꯀꯅꯥꯁꯨ ꯂꯩꯇꯕꯅꯦ꯫ ꯑꯗꯨꯒ ꯑꯩꯈꯣꯏꯅ ꯏꯁꯤꯡ ꯁꯣꯛꯇꯨꯅ ꯍꯋꯥꯏꯔꯛꯄ ꯂꯝꯕꯤꯗꯗꯤ ꯑꯩꯈꯣꯏꯒꯤ ꯂꯥꯡꯖꯤꯡ ꯄꯨꯔꯦꯜ ꯃꯥꯒꯤ ꯂꯥꯟꯃꯤ ꯈꯔꯒ ꯂꯥꯛꯑꯒ ꯃꯍꯥꯛꯀ ꯊꯦꯡꯅꯈꯤꯌꯦ ꯀꯀꯥ꯫ ꯑꯗꯨꯗꯒꯤꯗꯤ ꯃꯈꯣꯏ ꯋꯥꯔꯤ ꯁꯥꯟꯅꯈꯤꯕꯅꯦ꯫ ꯃꯗꯨꯒꯤ ꯋꯥꯗꯨ ꯅꯍꯥꯟ ꯍꯥꯏꯗ꯭ꯔꯤꯕ ꯀꯔꯤꯒꯤꯅꯣ? ꯀꯀꯥ, ꯑꯩꯈꯣꯏꯗꯤ ꯑꯉꯥꯡꯒ ꯑꯣꯏꯕ ꯑꯗꯨꯗ ꯀꯤꯖꯕꯒꯤꯅꯤ ꯀꯀꯥ꯫ ꯍꯩꯃꯥ, ꯀꯔꯤꯒꯤ ꯀꯤꯗꯣꯏꯅꯣ? ꯀꯤꯔꯣꯏꯗꯕꯅꯤ꯫ ꯑꯩꯈꯣꯏꯅ ꯆꯨꯝꯃꯕꯅꯤꯅ ꯀꯤꯕ ꯌꯥꯗꯦꯀꯣ꯫ ꯑꯗꯣ ꯐꯔꯦ, ꯂꯥꯡꯖꯤꯡ ꯄꯨꯔꯦꯜ ꯑꯗꯨꯗꯤ ꯅꯣꯏꯗ ꯀꯔꯤ ꯀꯔꯤ ꯋꯥꯔꯤꯗꯤ ꯁꯥꯔꯛꯑꯦ? ꯍꯥ? ꯀꯔꯤꯕꯨ ꯍꯥꯏꯔꯛꯀꯦ? ꯑꯗꯨꯒ ꯅꯃꯥꯟꯅꯕꯤꯗꯨꯒ ꯄꯨꯟꯅ ꯍꯜꯋꯥꯏꯃꯤꯟꯅꯔꯛꯄ꯭ꯔꯣ ꯅꯣꯏꯕꯣ? ꯀꯀꯥ, ꯂꯥꯡꯖꯤꯡ ꯄꯨꯔꯦꯜꯅ ꯑꯩꯈꯣꯏꯁꯦ ꯌꯥꯝꯅ ꯐꯖꯩ ꯍꯥꯏ꯫ ꯑꯗꯨꯒ ꯈ꯭ꯋꯥꯏꯗꯒꯤ ꯍꯦꯟꯅ ꯐꯖꯕꯗꯤ ꯏꯇꯥꯗꯨꯅꯤ ꯍꯥꯏꯈꯤꯕꯅꯤ꯫ ꯑꯗꯨꯒ ꯂꯥꯡꯖꯤꯡ ꯄꯨꯔꯦꯜꯅ ꯃꯃꯤꯡ ꯃꯊꯥꯁꯨ ꯍꯪꯈꯤꯕꯅꯤ꯫ ꯑꯗꯨꯗ ꯍꯪꯕꯗꯁꯨ ꯏꯇꯥ ꯑꯗꯨꯅ ꯈꯨꯝꯈꯤꯗꯕꯅꯤ꯫ ꯃꯗꯨꯗꯒꯤꯗꯤ ꯂꯥꯡꯖꯤꯡ ꯄꯨꯔꯦꯜ ꯑꯗꯨꯅꯅꯦ, "ꯑꯩꯈꯣꯏꯁꯦ ꯂꯣꯏꯅ ꯆꯠꯈ꯭ꯔꯣ, ꯅꯌꯨꯝ ꯅꯌꯨꯝꯗ ꯂꯣꯏꯅ ꯍꯜꯋꯥꯏꯈ꯭ꯔꯣꯅ" ꯍꯥꯏꯔꯛꯑꯦ꯫ ꯑꯗꯨꯗꯒꯤꯗꯤ ꯑꯩꯈꯣꯏꯁꯨ ꯀꯤꯕꯅ ꯃꯈꯥ ꯇꯥꯗꯕꯤꯗ ꯑꯗꯨꯝ ꯌꯨꯝꯂꯣꯝꯗ ꯑꯗꯨꯝ ꯍꯜꯋꯥꯏꯔꯛꯑꯦ꯫ ꯑꯗꯨꯒ ꯃꯥꯗꯤ ꯑꯗꯨꯝ ꯂꯩꯍꯧꯕꯅꯦ ꯃꯈꯣꯏꯒ꯫ ꯅꯨꯄꯤ ꯃꯆꯥ ꯑꯁꯤꯅ ꯑꯁꯨꯝꯅ ꯄꯥꯎ ꯇꯝꯂꯛꯄ ꯑꯁꯤꯗ ꯃꯄꯥ, ꯃꯃꯥ ꯑꯃꯗꯤ ꯇꯤꯜꯂꯤꯕ ꯃꯤꯌꯥꯝꯁꯤꯡ ꯑꯗꯨ ꯑꯉꯛꯄ ꯑꯃꯗꯤ ꯐꯥꯎꯔꯝꯃꯤ꯫ ꯅꯨꯄꯥ ꯑꯗꯨꯅ ꯅꯨꯄꯤ ꯃꯆꯥ ꯑꯗꯨꯒꯤ ꯃꯄꯥ ꯑꯃꯗꯤ ꯃꯤꯌꯥꯝꯁꯤꯡ ꯑꯗꯨꯗ ꯑꯁꯨꯝꯅ ꯍꯥꯏꯔꯛꯂꯝꯃꯤ꯫ ꯇꯥꯗ, ꯇꯥꯗ ꯑꯃꯗꯤ ꯈꯨꯜꯒꯤ ꯃꯤꯌꯥꯝꯁꯤꯡ, ꯋꯥꯁꯦ ꯌꯥꯝꯅ ꯂꯨꯔꯤ꯫ ꯀꯔꯤꯒꯨꯝꯕ ꯂꯥꯡꯖꯤꯡ ꯄꯨꯔꯦꯜꯅ ꯊꯕꯛꯁꯦ ꯇꯧꯕ ꯑꯣꯏꯕ ꯇꯥꯔꯒꯗꯤ ꯑꯩꯈꯣꯏ ꯏꯅꯤꯡꯊꯧꯗ ꯋꯥꯀꯠꯁꯦ ꯍꯥꯏꯔꯤꯕꯁꯦ ꯌꯥꯒꯗꯕ ꯃꯥꯟꯗꯦ꯫ ꯃꯈꯣꯏꯗꯤ ꯐꯠꯇꯕꯅꯤꯅ ꯆꯞ ꯃꯥꯟꯅꯈꯤꯅꯤ꯫ ꯑꯗꯨꯗꯁꯨ ꯅꯠꯇꯦ, ꯍꯧꯖꯤꯛ ꯁꯅꯥ ꯀꯣꯅꯨꯡ ꯃꯅꯨꯡꯗ ꯂꯥꯟꯃꯤ ꯃꯌꯥꯝꯁꯨ ꯂꯩꯔꯤꯕꯅꯤ꯫ ꯂꯥꯟꯒꯤꯗꯃꯛ ꯃꯈꯣꯏ ꯂꯣꯏꯅ ꯄꯨꯜꯂꯤꯕꯅꯤ꯫ ꯑꯩꯈꯣꯏ ꯀꯔꯤ ꯀꯃꯥꯏꯅ ꯇꯧꯁꯤꯒꯦ ꯍꯥꯏꯕꯗꯣ ꯑꯝꯇ ꯇꯥꯟꯅꯁꯤ꯫ ꯑꯩꯒꯤꯗꯤ ꯀꯔꯤꯕꯨ ꯇꯧꯔꯨꯒꯅꯤ? ꯂꯥꯡꯖꯤꯡ ꯄꯨꯔꯦꯜꯅ ꯑꯣꯏꯔꯝꯂꯕꯗꯤ ꯑꯩꯈꯣꯏꯅ ꯏꯅꯤꯡꯊꯧꯗ ꯋꯥꯀꯠꯂꯨꯔꯕꯁꯨ ꯀꯔꯤꯁꯨ ꯀꯥꯟꯅꯕ ꯐꯪꯂꯣꯏ꯫ ꯑꯩꯈꯣꯏꯒꯤ ꯊꯤꯐꯝ ꯊꯣꯛꯄ ꯑꯗꯨꯝ ꯊꯤꯕ ꯇꯥꯕꯅꯤ꯫ ꯅꯨꯄꯥ ꯑꯗꯨꯁꯨ ꯀꯔꯤ ꯇꯧꯅꯤ, ꯀꯔꯝꯅ ꯊꯤꯒꯅꯤ ꯍꯥꯏꯕꯗ ꯋꯥꯈꯜ ꯈꯟꯐꯝ ꯈꯪꯂꯝꯗꯦ꯫ ꯑꯁꯨꯝꯅ ꯉꯥꯏꯍꯥꯛ ꯇꯨꯃꯤꯟꯅ ꯂꯩꯔꯕ ꯃꯇꯨꯡ, ꯃꯤꯌꯥꯝ ꯃꯔꯛ ꯑꯗꯨꯗꯒꯤ ꯅꯍꯥ ꯑꯃꯅ ꯑꯁꯨꯝꯅ ꯋꯥ ꯍꯪꯉꯛꯂꯝꯃꯤ꯫ "ꯑꯦ, ꯏꯌꯥꯝꯕ, ꯄꯥꯝꯕꯩ ꯑꯃꯗꯤ ꯂꯩꯔꯦ꯫ ꯃꯁꯤꯒꯤ ꯄꯥꯝꯕꯩ ꯑꯁꯦ, ꯃꯁꯤ ꯇꯧꯔꯕꯗꯤ ꯃꯁꯤ ꯐꯪꯕꯁꯨ ꯌꯥꯏ ꯃꯌꯥꯝ꯫ ꯑꯗꯨ ꯏꯅꯥꯎ, ꯅꯪꯅ ꯄꯥꯝꯕꯩ ꯑꯃ ꯂꯩꯔꯦ ꯍꯥꯏꯁꯦ ꯀꯔꯤ ꯀꯃꯥꯏ ꯇꯧꯕꯅꯣ? ꯑꯃꯨꯛꯇ ꯍꯥꯏꯔꯛꯑꯣ ꯇꯥꯁꯤ꯫ ꯏꯌꯥꯝꯕ, ꯃꯁꯤꯅꯤꯗ, ꯅꯣꯡꯁꯥ ꯂꯥꯟꯃꯤꯁꯤꯡꯒꯤ ꯂꯨꯆꯤꯡꯕ ꯑꯉꯝꯕ ꯑꯗꯨꯗ ꯃꯍꯥꯛꯇ ꯍꯥꯏꯔꯨꯔꯕꯗꯤ ꯊꯕꯛ ꯑꯁꯦ ꯁꯣꯏꯗꯅ ꯊꯣꯛꯀꯅꯤ꯫ ꯃꯈꯣꯏꯅ ꯍꯦꯟꯅ ꯊꯋꯥꯏ ꯌꯥꯎꯅ ꯊꯤꯕꯤꯔꯛꯄꯁꯨ ꯌꯥꯏ ꯍꯥꯏꯔꯤꯕ꯫ ꯃꯌꯥꯝꯁꯤꯡ ꯑꯗꯨꯁꯨ ꯅꯍꯥ ꯑꯁꯤꯒꯤ ꯋꯥ ꯑꯁꯤꯗ ꯃꯍꯥꯛꯀꯤ ꯄꯥꯝꯕꯩ ꯑꯁꯤ ꯌꯥꯏ ꯍꯥꯏꯗꯨꯅ ꯃꯁꯤ ꯑꯣꯏꯅ ꯇꯧꯔꯁꯤ ꯍꯥꯏꯅ ꯍꯥꯏꯅꯔꯛꯂꯝꯃꯤ꯫ ꯉꯥꯏꯈꯣ, ꯃꯤꯌꯥꯝꯁꯤꯡ, ꯑꯃꯨꯛꯇ ꯍꯥꯟꯅ ꯈꯟꯅꯈꯤꯁꯤ꯫ ꯋꯥꯁꯦ ꯌꯥꯝꯅ ꯂꯨꯔꯤ꯫ ꯍꯌꯦꯡ ꯍꯥꯏꯖꯤꯜꯂꯨꯔꯒ ꯑꯃꯨꯛ ꯑꯉꯝꯕꯅ ꯌꯥꯕꯤꯔꯛꯇ꯭ꯔꯗꯤ? ꯏꯌꯥꯝꯕ, ꯑꯩꯒꯤ ꯃꯣꯠꯇꯗꯤ ꯑꯩꯅ ꯍꯥꯏꯔꯤꯁꯤꯅ ꯐꯒꯗꯕꯗꯤ ꯃꯥꯜꯂꯤ꯫ ꯑꯗꯣ ꯃꯌꯥꯝꯒꯤꯗꯤ ꯀꯔꯤ ꯃꯣꯠ ꯂꯩꯕꯤꯒꯦ? ꯃꯌꯥꯝꯁꯤꯡ ꯑꯗꯨꯁꯨ ꯅꯣꯡꯁꯥꯒꯤ ꯂꯨꯆꯤꯡꯕꯗ ꯑꯣꯏꯅ ꯍꯥꯏꯔꯁꯤ ꯍꯥꯏꯗꯨꯅ ꯃꯌꯥꯝꯗꯨꯒꯤ ꯃꯔꯛꯇꯒꯤ ꯃꯤ ꯑꯃꯅ ꯑꯃꯨꯛ ꯋꯥ ꯍꯥꯏꯔꯛꯂꯝꯃꯤ꯫ ꯐꯔꯦ ꯑꯗꯨꯗꯤ꯫ ꯃꯌꯥꯝꯅ ꯋꯥꯔꯦꯞꯁꯦ ꯑꯁꯨꯝꯅ ꯂꯦꯞꯄꯕꯅꯤꯅ ꯅꯣꯡꯁꯥꯒꯤ ꯂꯨꯆꯤꯡꯕꯗ ꯑꯣꯏꯅ ꯍꯥꯏꯔꯁꯤ꯫ ꯑꯗꯨꯒ ꯄꯥꯎ ꯇꯝꯕ ꯆꯠꯇꯧꯔꯤꯕꯁꯤ ꯑꯩꯒ ꯃꯤ ꯈꯔꯒ ꯇꯧꯔꯒ ꯆꯠꯂꯨꯔꯁꯤ꯫ ꯑꯗꯨꯃꯥꯏꯅ ꯑꯣꯏꯅ ꯆꯠꯂꯁꯤ꯫ ꯑꯗꯨꯕꯨ ꯌꯥꯝꯅꯗꯤ ꯆꯠꯂꯣꯏꯁꯤ꯫ ꯑꯗꯣ ꯍꯧꯖꯤꯛ ꯍꯦꯛꯇ ꯈꯣꯡꯁꯥꯜꯂꯨꯔꯁꯤꯔꯥ? ꯇꯥꯗ, ꯍꯧꯖꯤꯛ ꯆꯠꯂꯨꯕ ꯍꯥꯏꯁꯦ ꯃꯁꯥ ꯂꯩꯔꯝꯗꯕꯁꯨ ꯌꯥꯏ꯫ ꯃꯈꯣꯏ ꯅꯨꯃꯤꯠ ꯈꯨꯗꯤꯡꯒꯤ ꯁꯅꯥ ꯀꯣꯅꯨꯡ ꯀꯥꯕꯅꯤꯅ꯫ ꯑꯗꯣ ꯍꯧꯖꯤꯛ ꯑꯁꯤꯕꯨ ꯃꯈꯣꯏꯕꯨ ꯂꯩꯔꯝꯃꯣꯏꯗ꯭ꯔꯥꯅꯦ? ꯂꯩꯔꯝꯒꯅꯤꯗ꯫ ꯍꯥꯏꯕꯗꯤ ꯆꯥꯛ ꯏꯁꯤꯡ ꯆꯥꯕꯒꯤ ꯃꯇꯝ ꯑꯣꯏꯕꯅꯤꯅ꯫ ꯑꯩꯁꯨ ꯈꯪꯗꯦꯅꯦ ꯃꯗꯣ꯫ ꯑꯗꯨꯗꯤ ꯆꯠꯀꯦ ꯆꯠꯂꯨꯔꯒ ꯑꯃꯨꯛ ꯂꯩꯔꯝꯗ꯭ꯔꯕꯗꯤ ꯀꯥꯟꯅꯔꯣꯏꯗꯣꯏꯅꯤꯗꯣ꯫ ꯑꯗꯨꯅ ꯍꯌꯦꯡ ꯑꯌꯨꯛ ꯈꯔ ꯉꯟꯅ ꯑꯣꯏꯅ ꯆꯠꯂꯁꯤꯕ꯫ ꯍꯣꯏ, ꯑꯗꯨꯗꯤ ꯍꯌꯦꯡ ꯑꯣꯏꯅ ꯐꯖꯅ ꯆꯠꯂꯁꯤꯗ꯫ ꯑꯗꯨꯗꯤ ꯃꯌꯥꯝ ꯂꯣꯏꯅ ꯌꯥꯅꯔꯦꯀꯣ ꯍꯌꯦꯡ ꯆꯠꯄꯒꯤ ꯋꯥꯐꯝꯁꯦ? ꯌꯥꯔꯦ, ꯌꯥꯔꯦ꯫ ꯃꯌꯥꯝꯁꯤꯡ ꯑꯗꯨꯁꯨ ꯋꯥꯐꯝ ꯑꯁꯤꯕꯨ ꯌꯥꯔꯦ ꯍꯥꯏꯅ ꯂꯣꯏꯅ ꯈꯨꯝꯅꯔꯛꯂꯝꯃꯤ꯫ ꯅꯨꯄꯥ ꯑꯗꯨꯅ ꯅꯨꯄꯤ ꯃꯆꯥ ꯑꯗꯨꯒꯤ ꯃꯄꯥꯗ ꯑꯣꯟꯁꯤꯜꯂꯛꯂꯒ ꯑꯁꯨꯝꯅ ꯋꯥ ꯍꯥꯏꯔꯝꯃꯤ꯫ ꯑꯗꯨꯗꯤ ꯇꯥꯗ, ꯑꯩꯈꯣꯏꯁꯨ ꯑꯌꯨꯛꯀꯤ ꯆꯥꯛ ꯆꯥꯗ꯭ꯔꯤꯕꯅꯤꯅ ꯑꯃꯨꯛ ꯍꯥꯏꯗꯣꯛꯆꯈ꯭ꯔꯒꯦ꯫ ꯍꯣꯏ, ꯍꯣꯏ, ꯍꯣꯏ꯫ ꯍꯥꯏꯗꯣꯛꯑꯣ, ꯍꯥꯏꯗꯣꯛꯑꯣ꯫ ꯅꯣꯏ ꯃꯌꯥꯝꯅ ꯏꯆꯥꯒꯤꯗꯃꯛ ꯋꯥꯕꯤꯕ ꯑꯁꯦ ꯑꯩꯗꯤ ꯌꯥꯝꯅ ꯄꯦꯟꯖꯔꯕꯅꯤꯅꯦ꯫ ꯑꯁꯨꯝꯅ ꯃꯈꯣꯏ ꯃꯤꯌꯥꯝꯁꯤꯡ ꯑꯗꯨ ꯋꯥ ꯈꯟꯅꯕ ꯑꯁꯤ ꯂꯣꯏꯔꯕꯅꯤꯅ ꯃꯌꯨꯝ ꯃꯌꯨꯝꯗ ꯍꯋꯥꯏꯅꯈꯤꯔꯝꯃꯤ꯫ ꯑꯗꯨꯒ ꯅꯨꯄꯤ ꯃꯆꯥ ꯑꯗꯨꯒꯤ ꯃꯄꯥ ꯑꯗꯨ ꯑꯌꯦꯡꯕ ꯑꯃꯗ ꯃꯨꯟꯅ ꯌꯦꯡꯂꯗꯨꯅ ꯃꯇꯣꯝꯇ ꯑꯁꯨꯝꯅ ꯋꯥꯈꯜ ꯈꯜꯂꯝꯃꯤ꯫ "ꯑꯩꯒꯤ ꯏꯆꯥꯅꯨꯄꯤ ꯑꯗꯨꯕꯨ ꯀꯗꯥꯏꯗ ꯂꯩꯔꯝꯒꯗꯕꯅꯣꯅꯦ? ꯀꯔꯤ ꯆꯥꯔꯝꯒꯅꯤ, ꯀꯔꯤ ꯊꯛꯑꯝꯒꯅꯤ? ꯑꯗꯨꯒ ꯑꯩꯈꯣꯏꯒꯤ ꯂꯥꯡꯖꯤꯡ ꯄꯨꯔꯦꯜꯒ ꯂꯩꯍꯧꯋꯦ ꯍꯥꯏꯕꯅꯤꯅ, ꯂꯥꯡꯖꯤꯡ ꯄꯨꯔꯦꯜ ꯑꯁꯦ ꯑꯩꯗꯤ ꯑꯣꯟꯊꯣꯛꯅ ꯆꯤꯡꯅꯈ꯭ꯔꯦꯗ꯫ ꯃꯍꯥꯛꯅ ꯁꯣꯏꯗꯅ ꯑꯣꯏꯔꯝꯒꯗꯕ ꯃꯥꯜꯂꯦ ꯏꯆꯥ ꯑꯁꯤꯕꯨ ꯍꯧꯖꯤꯛꯐꯥꯎ ꯊꯤꯕ ꯈꯪꯍꯟꯗ꯭ꯔꯤꯕ ꯑꯁꯤ꯫" ꯁꯣꯝꯗ ꯊꯧꯉꯝꯕ ꯑꯃꯗꯤ ꯃꯇꯥꯎ ꯑꯍꯨꯝ ꯑꯗꯨ ꯃꯈꯣꯏꯒꯤ ꯈꯨꯠꯂꯥꯏ ꯑꯣꯔꯥꯏꯕꯝ ꯆꯤꯡꯅꯨꯡꯒꯤ ꯑꯔꯣꯟꯕ ꯃꯐꯝ ꯑꯗꯨꯗ ꯂꯥꯛꯂꯒ ꯂꯩꯔꯝꯃꯤ꯫ ꯊꯧꯉꯝꯕꯅ ꯂꯥꯟꯃꯤ 300 ꯑꯗꯨꯒꯤ ꯃꯃꯥꯡꯗ ꯂꯦꯞꯂꯒ ꯑꯁꯨꯝꯅ ꯂꯥꯎꯔꯒ ꯋꯥ ꯉꯥꯡꯂꯝꯃꯤ꯫ "ꯂꯥꯟꯃꯤꯁꯤꯡ, ꯅꯈꯣꯏ ꯀꯥꯎꯒꯅꯨꯀꯣ꯫ ꯍꯌꯦꯡ ꯅꯨꯃꯤꯗꯥꯡꯁꯦ ꯑꯩꯈꯣꯏꯗ ꯄꯨꯟꯗꯧꯔꯤꯕꯅꯤ, ꯅꯍꯥꯟ ꯄꯨꯟꯕꯗꯧꯅ꯫ ꯑꯗꯨꯅ ꯍꯌꯦꯡ ꯑꯩꯈꯣꯏꯗ ꯂꯣꯏꯅ ꯂꯥꯛꯎꯀꯣ꯫" "ꯍꯣꯏ ꯑꯉꯝꯕ, ꯑꯩꯈꯣꯏ ꯃꯇꯝ ꯆꯥꯅ ꯁꯣꯏꯗꯅ ꯂꯥꯛꯆꯔꯒꯦ꯫" "ꯑꯗꯣ ꯅꯈꯣꯏꯕꯨ ꯋꯥꯕ꯭ꯔꯥꯅꯦ, ꯈꯨꯠꯂꯥꯏ ꯑꯣꯔꯥꯏꯕꯁꯤꯕꯨ ꯍꯥꯏꯔꯤꯕ? ꯋꯥꯔꯁꯨ ꯈꯥꯡꯕ ꯇꯥꯔꯦꯀꯣ꯫ ꯍꯌꯦꯡ ꯂꯥꯟꯐꯝ ꯀꯌꯥ ꯆꯠꯂꯛꯄꯗ ꯁꯤꯗꯒꯤ ꯍꯦꯟꯅ ꯋꯥꯕ ꯊꯦꯡꯅꯔꯛꯀꯅꯤ꯫" "ꯑꯗꯣ ꯑꯉꯝꯕ, ꯃꯃꯥꯡ ꯅꯣꯡꯆꯨꯞ ꯂꯩꯕꯥꯛꯇ ꯆꯠꯂꯨꯕ ꯑꯗꯨꯃꯥꯏꯅ ꯋꯥꯒꯗ꯭ꯔꯣ ꯑꯉꯝꯕ?" "ꯑꯗꯨꯗꯤ ꯋꯥꯠꯂꯤꯕꯅꯤꯗ꯫ ꯅꯣꯡꯆꯨꯞ ꯂꯩꯕꯥꯛꯇ ꯑꯩꯈꯣꯏꯅ ꯆꯠꯂꯨꯕꯗꯨꯗꯤ ꯁꯅꯥ ꯂꯨꯄꯥ ꯈꯛꯇꯪ ꯂꯧꯕ ꯆꯠꯂꯨꯕꯅꯤ꯫ ꯂꯩꯕꯥꯛ ꯈꯨꯗꯨꯝ ꯆꯟꯕ ꯆꯠꯂꯨꯕ ꯅꯠꯇꯦ꯫ ꯑꯗꯨꯅ ꯍꯟꯗꯛꯀꯤ ꯅꯣꯡꯄꯣꯛ ꯂꯩꯕꯥꯛ ꯈꯣꯡꯆꯠꯁꯤꯗꯤ ꯂꯥꯟꯐꯝ ꯑꯆꯧꯕ ꯑꯃꯅꯤ꯫ ꯑꯗꯨꯅ ꯈꯔ ꯈꯦꯠꯅꯔꯛꯀꯅꯤꯀꯣ꯫" "ꯑꯣ, ꯑꯗꯨꯅ ꯑꯣꯏꯕ ꯇꯥꯏ꯫ ꯑꯗꯨꯅꯔꯥ ꯑꯉꯝꯕ, ꯑꯩꯈꯣꯏꯅ ꯊꯨꯅ ꯍꯋꯥꯏꯔꯛꯈꯤꯕ ꯑꯗꯣ?" "ꯃꯥꯅꯤ꯫ ꯑꯗꯨꯗ ꯀꯔꯤꯒꯨꯝꯕ ꯑꯩꯈꯣꯏꯅ ꯂꯥꯟ ꯇꯥꯁꯟꯕ, ꯂꯩꯕꯥꯛꯇꯨꯃ ꯈꯨꯗꯨꯝ ꯆꯟꯕ ꯆꯠꯄ ꯑꯣꯏꯔꯝꯃꯗꯤ ꯀꯨꯏꯅ ꯁꯣꯏꯗꯅ ꯂꯩꯔꯛꯀꯅꯤ, ꯃꯐꯝꯗꯨꯗ ꯀꯔꯤꯒꯨꯝꯕ ꯂꯥꯟ ꯉꯝꯅꯗ꯭ꯔꯤꯐꯥꯎ꯫" "ꯑꯉꯝꯕ, ꯍꯟꯗꯛ ꯆꯠꯀꯗꯧꯔꯤꯕ ꯂꯥꯟꯐꯝ ꯑꯁꯤꯗꯤ ꯀꯨꯏꯅ ꯂꯩꯔꯛꯑꯅꯤꯅꯦ ꯑꯗꯨꯗꯤ, ꯍꯥꯏꯕꯗꯤ ꯂꯥꯟ ꯉꯝꯅꯗ꯭ꯔꯤ ꯐꯥꯎꯕ?" "ꯍꯣꯏ, ꯀꯨꯏꯅ ꯂꯩꯔꯛꯑꯅꯤ꯫ ꯑꯗꯣ ꯅꯣꯏꯕꯨ ꯉꯝꯒꯗ꯭ꯔꯥꯅꯦ? ꯉꯝꯗꯕꯁꯨ ꯌꯥꯔꯣꯏ꯫ ꯅꯣꯡꯁꯥ ꯂꯥꯟꯃꯤ ꯑꯃ ꯑꯣꯏꯔꯒ ꯈꯥꯡ ꯀꯟꯗꯕ, ꯊꯧꯅꯥ ꯂꯩꯇꯕ ꯌꯥꯔꯣꯏꯀꯣ꯫" "ꯍꯣꯏ ꯑꯉꯝꯕ, ꯑꯩꯈꯣꯏ ꯊꯧꯅꯥ ꯐꯅ ꯌꯦꯛꯅꯕꯒ ꯃꯥꯌꯣꯛꯅꯖꯒꯅꯤ ꯑꯉꯝꯕ꯫" "ꯑꯗꯨꯗꯤ ꯅꯣꯏ ꯆꯥꯛ ꯂꯥꯝꯃꯝꯃꯅꯤꯅꯦ꯫ ꯑꯗꯨꯅ ꯌꯨꯝ ꯌꯨꯝꯗ ꯊꯨꯅ ꯍꯜꯋꯥꯏꯖꯔꯨꯔꯣ꯫" "ꯑꯁ ꯑꯉꯝꯕ, ꯑꯩꯗꯤ ꯉꯁꯥꯏꯅ ꯂꯥꯝꯃꯕꯅꯤ꯫ ꯏꯁꯤꯡ ꯊꯛꯑ ꯊꯛꯑꯒ ꯈꯥꯡꯉꯤꯕꯅꯤ ꯑꯉꯝꯕ꯫" "ꯍꯣꯏ, ꯍꯣꯏ, ꯍꯣꯏ꯫ ꯐꯔꯦ, ꯐꯔꯦ꯫ ꯍꯜꯋꯥꯏꯔꯣ, ꯍꯜꯋꯥꯏꯔꯣ꯫ ꯑꯗꯨꯒꯤꯅꯤ ꯍꯥꯏꯔꯤꯁꯦ꯫ ꯏꯇꯥꯎ ꯂꯦꯝꯕ ꯑꯅꯤꯗꯨꯕꯨ ꯁꯥ ꯌꯦꯡꯉꯨꯅꯤꯅ ꯆꯪꯈ꯭ꯔꯤꯗꯨꯕꯨ ꯁꯨꯛꯊꯣꯛ ꯊꯣꯛꯂꯛꯇꯦꯅꯦ꯫ ꯀꯩꯗꯧꯔꯖꯥꯠꯅꯣ? ꯃꯇꯝꯁꯤꯁꯨ ꯊꯦꯡꯖꯜꯂꯛꯑꯦ ꯍꯥꯏꯕ꯫ ꯁꯅꯥ ꯀꯣꯅꯨꯡ ꯀꯥꯕꯒꯤ ꯃꯇꯝ ꯌꯧꯔꯛꯑꯅꯤꯕ꯫" "ꯍꯣꯏꯅꯦ, ꯀꯩꯗꯧꯈ꯭ꯔꯕꯖꯥꯠꯅꯣꯅꯦ ꯑꯅꯤꯗꯨꯕꯣ? ꯁꯅꯥ ꯀꯣꯅꯨꯡ ꯀꯥꯕꯒꯤ ꯃꯇꯝꯗꯤ ꯌꯧꯔꯛꯑꯕꯅꯦ꯫" ꯑꯁꯨꯝꯅ ꯃꯈꯣꯏ ꯑꯅꯤ ꯋꯥꯔꯤ ꯁꯥꯟꯅꯔꯤꯉꯩ ꯇꯥꯟꯖꯥ ꯑꯁꯤꯗ ꯇꯣꯝꯊꯤꯟ, ꯈꯥꯒꯦꯝꯕ ꯃꯈꯣꯏ ꯑꯅꯤꯗꯨꯁꯨ ꯎꯃꯪ ꯑꯗꯣꯝꯗꯒꯤ ꯁꯥ ꯑꯃꯠꯇ ꯐꯥꯗꯕꯤꯗ ꯊꯣꯛꯂꯛꯂꯝꯃꯤ꯫ ꯊꯧꯉꯝꯕꯅ ꯃꯈꯣꯏ ꯑꯅꯤ ꯊꯣꯛꯂꯛꯂꯤꯕ ꯑꯗꯨꯗ ꯂꯥꯎꯔꯒ ꯑꯁꯨꯝꯅ ꯋꯥ ꯍꯥꯏꯔꯛꯂꯝꯃꯤ꯫ "ꯏꯇꯥꯎ, ꯁꯥ ꯐꯥꯔꯛꯇ꯭ꯔꯕꯣ? ꯅꯈꯨꯠꯁꯤꯡꯗꯨ ꯏꯍꯥꯡ ꯍꯥꯡꯅ ꯍꯜꯂꯛꯏꯗꯤ꯫ ꯑꯩꯅ ꯍꯥꯏꯗ꯭ꯔꯣ, ꯑꯇꯦꯟꯕ ꯃꯇꯝꯁꯤꯗ ꯁꯥ ꯐꯥꯕ ꯉꯝꯃꯣꯏꯅ?" "ꯍꯣꯏꯅꯦ, ꯆꯨꯝꯕꯨꯗꯤ ꯆꯨꯝꯃꯤꯅꯦ꯫ ꯑꯗꯨꯗ ꯏꯇꯥꯎ, ꯁꯨꯝ ꯂꯥꯏꯕꯛ ꯌꯦꯡꯉꯨꯕꯅꯤꯗ꯫ ꯑꯗꯣ ꯁꯥꯕꯨ ꯑꯃꯠꯇ ꯎꯔꯛꯇꯦꯗ ꯏꯇꯥꯎ꯫" "ꯄꯪꯈ꯭ꯔꯦꯍꯦ ꯅꯣꯏꯁꯦ꯫ ꯀꯗꯥꯏꯗꯒꯤ ꯁꯥ ꯂꯩꯗꯣꯏꯅꯣ? ꯍꯧꯖꯤꯛ ꯃꯤꯒꯤ ꯃꯈꯣꯜ ꯃꯌꯥꯝꯁꯤꯅ ꯁꯥꯒ ꯂꯩꯕ ꯌꯥꯄꯣꯠꯇꯦꯅꯦ꯫ ꯐꯥꯒꯦ ꯍꯥꯏꯔꯗꯤꯅꯦ, ꯃꯤ ꯂꯩꯇꯕ ꯑꯆꯤꯛꯄ ꯃꯐꯝꯗ꯫" "ꯃꯁꯤꯒꯤ ꯅꯨꯄꯥꯁꯦ ꯁꯥꯗꯤ ꯐꯖꯅ ꯇꯥꯟꯃꯤꯟꯅꯕ ꯆꯠꯂꯦꯕꯨ ꯄꯣꯔꯝ ꯑꯃ ꯏꯈꯪ ꯈꯪꯗ꯭ꯔꯤ꯫" "ꯌꯥꯝꯅ ꯄꯣꯔꯝ ꯈꯪꯕ꯭ꯔꯣ? ꯅꯠꯇꯦ, ꯅꯪꯕꯨ ꯑꯍꯥꯟꯕ ꯁꯥ ꯇꯥꯟꯕ ꯆꯠꯄꯗ ꯁꯖꯤ ꯑꯃ ꯀꯥꯞꯅꯕ ꯍꯣꯠꯅꯕꯗ ꯇꯦꯟ ꯂꯤꯅꯨꯡꯗ ꯄꯥꯏꯔꯒ ꯅꯥꯔꯨꯝ ꯌꯧꯅ ꯆꯤꯡꯕꯗ ꯇꯦꯟꯖꯩꯗꯨ ꯀꯥꯞꯊꯣꯔꯛꯄꯗ ꯅꯅꯥ ꯁꯦꯒꯥꯏꯕꯗꯣ?" "ꯅꯈꯣꯏꯅ ꯉꯥꯡꯉꯤꯕꯁꯤꯡ ꯑꯗꯣ ꯑꯩꯈꯣꯏ ꯑꯅꯤꯅ ꯁꯥꯗꯣ ꯐꯥꯔꯒ ꯂꯥꯛꯑꯝꯃꯗꯤ ꯉꯥꯡꯉꯣꯏꯅꯦ꯫" "ꯑꯍꯥ, ꯌꯥꯔꯦꯁꯦ, ꯌꯥꯔꯦꯁꯦ꯫ ꯑꯇꯩ ꯂꯥꯏꯔꯤ, ꯁꯅꯥ ꯀꯣꯅꯨꯡꯗ ꯈꯣꯡꯁꯥꯅꯕ ꯇꯧꯁꯤ꯫" "ꯑꯦ, ꯏꯇꯥꯎ, ꯆꯥꯛ ꯏꯁꯤꯡ ꯆꯥꯗꯅ ꯁꯅꯥ ꯀꯣꯅꯨꯡ ꯀꯥꯔꯨꯔꯁꯤ ꯍꯥꯏꯔꯤꯔꯣ?" "ꯁꯅꯥ ꯀꯣꯅꯨꯡꯗ ꯑꯣꯏꯅ ꯆꯥꯔꯨꯔꯁꯤ, ꯂꯥꯟꯃꯤ ꯃꯌꯥꯝꯒꯤ ꯄꯤꯕꯗꯨꯗ꯫ ꯍꯧꯖꯤꯛ ꯑꯩꯈꯣꯏꯅ ꯌꯨꯝꯗ ꯍꯜꯋꯥꯏꯔꯒ ꯆꯥꯛ ꯆꯥꯕ ꯍꯥꯏꯁꯦ ꯁꯅꯥ ꯀꯣꯅꯨꯡ ꯀꯥꯕ ꯊꯦꯡꯉꯤꯅꯤ꯫ ꯍꯣꯔꯦꯟ ꯑꯃꯨꯛ ꯊꯦꯡꯉꯗꯤ ꯈꯣꯟꯊꯤ ꯆꯥꯕꯗꯣ ꯄꯥꯝꯗꯦ꯫" "ꯁꯦ, ꯐꯔꯦ ꯑꯗꯨꯗꯤ ꯏꯇꯥꯎ, ꯆꯠꯂꯁꯤ, ꯆꯠꯂꯁꯤ꯫ ꯇꯣꯡꯈꯠꯅꯔꯣ, ꯇꯣꯡꯈꯠꯅꯔꯣ꯫" ꯑꯁꯨꯝꯅ ꯃꯈꯣꯏ ꯃꯔꯤꯗꯨ ꯁꯅꯥ ꯀꯣꯅꯨꯡꯗ ꯈꯣꯡꯁꯥꯟꯈꯤꯔꯝꯃꯤ꯫ ꯁꯣꯝꯗꯅ ꯂꯥꯡꯖꯤꯡ ꯄꯨꯔꯦꯜ ꯁꯛꯍꯦꯟꯕꯁꯨ ꯁꯅꯥ ꯀꯣꯅꯨꯡꯗ ꯃꯥꯒꯤ ꯈꯨꯠꯆꯥꯕ ꯂꯥꯟꯃꯤꯁꯤꯡ ꯑꯗꯨꯒ ꯂꯩꯔꯝꯃꯤ꯫ ꯂꯥꯟꯃꯤ ꯑꯃꯅ, "ꯑꯉꯝꯕ, ꯈꯨꯠꯂꯥꯏ ꯑꯣꯔꯥꯏꯕ ꯑꯁꯤꯕꯨ ꯍꯧꯔꯗꯣꯏꯔꯥ? ꯍꯧꯔꯗꯧꯕ ꯑꯣꯏꯔꯕꯗꯤ ꯑꯩꯈꯣꯏ ꯌꯥꯎꯖꯔꯨꯔꯒꯦ꯫" "ꯉꯥꯏꯈꯣ, ꯂꯥꯟꯃꯤꯁꯤꯡ, ꯅꯣꯏꯕꯨ ꯌꯥꯝ ꯂꯨꯕ ꯋꯥꯐꯝ ꯑꯃ ꯂꯩꯔꯦꯅꯦ꯫" "ꯑꯉꯝꯕ, ꯀꯔꯤ ꯑꯔꯨꯕ ꯋꯥꯐꯝ ꯑꯣꯏꯕꯤꯔꯕꯅꯣ?" "ꯅꯍꯥꯟꯒꯤ ꯅꯨꯄꯤ ꯃꯆꯥ ꯑꯗꯨꯒꯤ ꯃꯇꯥꯡꯗꯅꯤ꯫ ꯍꯧꯖꯤꯛꯁꯦ ꯃꯄꯥ ꯃꯃꯥ ꯑꯃꯗꯤ ꯈꯨꯜꯒꯤ ꯃꯤꯌꯥꯝꯁꯤꯡ ꯆꯪꯗꯅ ꯀꯣꯏꯊꯤ ꯊꯤꯔꯤ ꯍꯥꯏꯅꯦ꯫" "ꯑꯩꯁ, ꯑꯉꯝꯕ, ꯅꯨꯄꯤ ꯃꯆꯥ ꯑꯗꯨꯗꯤ ꯀꯩꯁꯨ ꯊꯤꯕ ꯐꯪꯉꯣꯏꯗ ꯃꯈꯣꯏꯅ꯫" "ꯍꯩꯠ, ꯃꯁꯤ ꯇꯞꯅ ꯉꯥꯡꯉꯨꯅꯦ, ꯑꯇꯣꯞꯄ ꯂꯥꯟꯃꯤ ꯇꯥꯒꯤꯅꯤ꯫ ꯀꯔꯤꯒꯨꯝꯕ ꯑꯇꯣꯞꯄ ꯂꯥꯟꯃꯤꯅ ꯇꯥꯈ꯭ꯔꯗꯤ ꯐꯔꯛ ꯇꯥꯅꯤꯀꯣ꯫ ꯑꯗꯣ ꯅꯠꯇꯦ, ꯅꯣꯏꯕꯨ ꯑꯁꯣꯡꯕ ꯎꯃꯪ ꯑꯗꯨꯗ ꯆꯪꯉꯒ ꯐꯖꯅ ꯂꯩꯅꯨꯡꯗ ꯐꯨꯝꯗꯤ ꯐꯨꯝꯃꯝꯃꯦꯀꯣ? ꯑꯉꯝꯕ, ꯑꯗꯨꯕꯨꯗꯤ ꯐꯨꯝꯖꯔꯝꯃꯤ꯫ ꯑꯩꯈꯣꯏꯅ ꯐꯨꯝꯂꯝꯃꯤꯕ ꯃꯐꯝ ꯑꯗꯣ ꯀꯅꯥꯝꯇꯅ ꯈꯪꯕ ꯉꯝꯗꯕ ꯃꯐꯝꯗꯅꯦ ꯑꯉꯝꯕ꯫ ꯑꯗꯣ ꯑꯉꯝꯕ, ꯅꯨꯄꯤ ꯃꯆꯥꯗꯣ ꯑꯁ, ꯄꯥꯝꯗꯤ ꯄꯥꯝꯃꯨꯏꯍꯦ꯫ ꯃꯁꯛ ꯈꯨꯐꯖ ꯑꯗꯨ, ꯑꯁ꯫ ꯌꯥꯔꯦ꯫ ꯅꯪ ꯂꯦꯞꯍꯧꯔꯣ ꯑꯗꯨꯗ꯫ ꯅꯪꯁꯨ ꯄꯥꯝꯃꯤꯔꯣ? ꯀꯩꯅꯣ, ꯃꯁꯤ ꯄꯥꯝꯃꯤꯔꯥ ꯀꯩꯅꯣꯁꯨ ꯇꯧꯔꯤꯅꯦ, ꯃꯁꯛ ꯑꯁꯤꯒ꯫ ꯑꯗꯣ, ꯅꯈꯣꯏ ꯋꯥꯐꯝꯁꯦ ꯅꯥꯀꯣꯡ ꯑꯅꯤ ꯁꯣꯜꯂꯛꯀꯅꯨꯀꯣ꯫ ꯀꯩꯒꯨꯝꯕ ꯁꯣꯜꯂꯛꯑꯗꯤ ꯑꯩꯅ ꯀꯩꯗꯧꯒꯦ ꯌꯦꯡꯉꯨ꯫ ꯐꯔꯦ, ꯑꯗꯨꯗꯤ ꯅꯈꯣꯏ ꯈꯨꯠꯂꯥꯏ ꯋꯥꯔꯥꯏꯐꯝꯗꯣ ꯑꯗꯨꯗ ꯆꯪꯉꯨ꯫ ꯍꯣꯏ, ꯑꯉꯝꯕ꯫ ꯁꯣꯝꯗ ꯊꯧꯉꯝꯕ ꯍꯣꯏꯗꯨ ꯑꯌꯨꯛꯀꯤ ꯆꯥꯛ ꯆꯥꯗꯅ ꯁꯅꯥ ꯀꯣꯅꯨꯡꯗ ꯀꯥꯔꯛꯄꯒꯤ ꯃꯈꯣꯏ ꯃꯔꯤ ꯑꯗꯨ ꯆꯥꯛ ꯈꯪꯂꯥꯝ ꯂꯥꯝꯃꯛꯂꯝꯃꯤ꯫ ꯇꯣꯝꯊꯤꯟꯅ, "ꯏꯇꯥꯎ, ꯑꯁ, ꯑꯩꯗꯤ ꯆꯥꯛꯁꯤ ꯂꯥꯝꯕꯅ ꯌꯥꯗ꯭ꯔꯦꯍꯦ꯫ ꯂꯥꯟꯃꯤꯁꯤꯡꯒꯤ ꯆꯥꯛ ꯑꯗꯨꯕꯨ ꯀꯔꯝ ꯀꯥꯟꯗ ꯄꯤꯖꯒꯦ?" ꯍꯧꯖꯤꯛꯁꯦ ꯄꯤꯕꯒꯤ ꯃꯇꯝꯗꯤ ꯌꯧꯔꯕꯅꯤꯅ꯫ ꯅꯠꯇꯦ, ꯄꯤꯕ꯭ꯔꯥ ꯌꯦꯡꯉꯨꯔꯁꯤꯔꯣ? ꯑꯗꯣ ꯂꯥꯟꯃꯤꯁꯤꯡꯗꯤ ꯑꯃꯨꯛ ꯀꯃꯥꯏ ꯇꯧꯕ? ꯑꯗꯨꯝ ꯂꯩꯍꯜꯂꯝꯃꯁꯤꯔꯣ? ꯏꯇꯥꯎ, ꯂꯩꯍꯧꯅꯤꯡꯕꯅ ꯂꯩꯍꯧꯔꯁꯅꯨ꯫ ꯆꯥꯅꯤꯡꯕꯅ ꯂꯥꯛꯆꯔꯁꯅꯤ꯫ ꯀꯅꯥ ꯀꯅꯥ ꯆꯥꯛ ꯆꯥꯒꯅꯤ? ꯆꯥꯅꯤꯡꯕ ꯌꯥꯎꯔꯗꯤ ꯂꯥꯛꯅꯔꯣ꯫ ꯑꯩꯈꯣꯏ ꯇꯨꯡꯗ ꯂꯥꯛꯑꯣ꯫ ꯑꯩꯈꯣꯏ ꯆꯠꯂꯝꯃꯒꯦꯀꯣ꯫ ꯂꯥꯛꯑꯣꯗꯅ, ꯅꯣꯏ ꯑꯍꯨꯝꯁꯨ꯫ ꯂꯥꯛꯑꯣ, ꯂꯥꯛꯑꯣ꯫ ꯑꯁꯤ ꯍꯥꯏꯔꯒ ꯊꯧꯉꯝꯕ ꯃꯃꯥꯡ ꯊꯥꯗꯨꯅ ꯊꯣꯛꯂꯛꯂꯝꯃꯤ꯫ ꯑꯗꯨꯒ ꯃꯈꯣꯏ ꯃꯔꯤ ꯄꯨꯟꯅ ꯆꯥꯛ ꯆꯥꯐꯝꯂꯣꯝꯗ ꯆꯠꯂꯝꯃꯤ꯫ ꯇꯣꯝꯊꯤꯟꯅ, "ꯏꯇꯥꯎ, ꯑꯩꯈꯣꯏꯅ ꯂꯥꯛꯏꯕ ꯑꯁꯦ ꯇꯥꯟ ꯆꯞ ꯆꯥꯔꯦꯍꯦ꯫ ꯃꯌꯥꯝꯁꯨ ꯆꯥꯛ ꯂꯧꯅꯕ ꯍꯧꯕꯗ ꯉꯥꯏꯔꯤꯅꯦ꯫" ꯈꯥꯒꯦꯝꯕꯅ, "ꯌꯥꯝ ꯍꯔꯥꯎꯔꯨꯒꯤꯅꯨꯗ꯫ ꯃꯊꯦꯜꯗꯣ ꯍꯥꯎꯔꯝꯗ꯭ꯔꯗꯤ ꯐꯔꯛ ꯇꯥꯅꯤ ꯑꯃꯨꯛ꯫" ꯊꯧꯉꯝꯕꯅ, "ꯏꯅꯥꯎ, ꯀꯔꯤ ꯃꯊꯦꯜꯅꯣ ꯉꯁꯤꯁꯤꯕꯣ?" "ꯑꯉꯝꯕ, ꯉꯁꯤꯗꯤ ꯉꯥꯅꯦ꯫" "ꯑꯦ, ꯑꯍꯥꯎꯕꯅꯤꯅꯦ ꯑꯗꯨꯗꯤ꯫ ꯀꯌꯥꯝ ꯂꯧꯔꯕ ꯏꯅꯥꯎꯗꯤ?" "ꯑꯉꯝꯕ, ꯀꯌꯥꯝꯕꯨ ꯂꯧꯔꯨꯅꯤꯗ, ꯑꯌꯦꯟꯕꯅꯤꯅ꯫ ꯑꯗꯣ ꯑꯉꯝꯕ, ꯑꯩ ꯆꯥꯛꯁꯦ ꯑꯃꯨꯛꯇ ꯆꯥꯊꯣꯛꯎꯈꯤꯒꯦ꯫" "ꯍꯣꯏ, ꯍꯣꯏ, ꯍꯣꯏ, ꯍꯣꯏ꯫ ꯆꯥꯔꯨꯔꯣ, ꯆꯥꯔꯨꯔꯣ꯫ ꯑꯦ, ꯉꯥꯏꯈꯣꯅꯦ꯫ ꯅꯣꯏꯕꯨ ꯉꯁꯤ ꯑꯌꯨꯛ ꯑꯉꯟꯕꯗ ꯈꯨꯠꯂꯥꯏ ꯑꯣꯔꯥꯏꯈꯤꯕ꯭ꯔꯣ?" "ꯑꯉꯝꯕ, ꯉꯁꯤꯒꯤꯗꯤ ꯑꯣꯔꯥꯏꯗ꯭ꯔꯦ꯫ ꯑꯣꯔꯥꯏꯅꯤ ꯇꯧꯔꯝꯕꯗ ꯑꯩꯈꯣꯏꯒꯤ ꯂꯥꯡꯖꯤꯡ ꯄꯨꯔꯦꯜ ꯑꯉꯝꯕꯅ ꯆꯥꯛ ꯇꯣꯛꯑꯒ ꯑꯣꯏꯅ ꯇꯧꯔꯁꯦꯅ꯫" "ꯑꯣ ꯍꯣ ꯍꯣ ꯍꯣ꯫ ꯐꯔꯦ, ꯐꯔꯦ꯫ ꯑꯗꯨꯗꯤ ꯆꯥꯔꯨꯔꯣ, ꯆꯥꯔꯨꯔꯣ꯫ ꯑꯁꯤ ꯍꯥꯏꯔꯒ ꯃꯈꯣꯏ ꯃꯇꯥꯎ ꯑꯍꯨꯝ ꯑꯗꯨꯒ ꯄꯨꯟꯅ ꯆꯥꯛ ꯂꯧꯐꯝ ꯑꯗꯨꯗ ꯆꯪꯈꯤꯔꯝꯃꯤ꯫ ꯁꯣꯝꯗꯅ ꯉꯁꯤꯗꯤ ꯅꯤꯡꯊꯧ ꯂꯥꯡꯖꯤꯡ ꯄꯨꯔꯦꯜ ꯁꯛꯍꯦꯟꯕ ꯑꯃꯗꯤ ꯐꯝꯅꯥꯏꯕꯁꯤꯡ ꯑꯗꯨꯒ ꯄꯨꯟꯅ ꯆꯥꯛ ꯆꯥꯃꯤꯟꯅꯔꯝꯃꯤ꯫ ꯅꯤꯡꯊꯧꯅ, "ꯅꯈꯣꯏꯕꯨ ꯉꯁꯤꯒꯤ ꯉꯥ ꯊꯣꯡꯕ ꯑꯁꯤꯕꯨ ꯍꯥꯎꯕ꯭ꯔꯣ? ꯑꯗꯣ ꯑꯣꯛꯇ꯭ꯔꯁꯨ ꯑꯗꯨꯝ ꯍꯥꯏꯔꯛꯎꯀꯣ꯫" "ꯑꯁ, ꯍꯥꯎꯋꯦ, ꯍꯥꯎꯋꯦ, ꯏꯅꯤꯡꯊꯧ꯫" ꯂꯥꯡꯖꯤꯡ ꯄꯨꯔꯦꯜ ꯁꯛꯍꯦꯟꯕ ꯑꯗꯨꯗꯤ ꯅꯤꯡꯊꯧ ꯑꯗꯨꯅ ꯍꯥꯏꯔꯤꯕ ꯑꯁꯤ ꯇꯥꯗꯕ ꯃꯈꯩ ꯋꯥꯈꯜ ꯑꯃ ꯇꯧꯗꯨꯅ ꯃꯪꯂꯒ ꯂꯩꯔꯝꯃꯤ꯫ ꯅꯤꯡꯊꯧ ꯑꯗꯨ ꯁꯛꯍꯦꯟꯕꯅ ꯃꯪꯂꯒ ꯂꯩꯔꯤꯕ ꯑꯗꯨꯗ ꯀꯧꯔꯛꯂꯝꯃꯤ꯫ "ꯍꯥꯏ, ꯂꯥꯡꯖꯤꯡ ꯄꯨꯔꯦꯜ ꯑꯉꯝꯕ, ꯅꯍꯥꯛꯄꯨ ꯀꯩꯗꯧꯔꯒꯦ? ꯅꯠꯇꯦ, ꯃꯪꯉꯒ ꯂꯩꯔꯤꯕ ꯑꯗꯨꯕꯨ ꯆꯥꯛꯇꯨ ꯐꯖꯅ ꯆꯥꯊꯣꯛꯑꯣꯅꯦ꯫" "ꯏꯅꯤꯡꯊꯧ, ꯀꯩꯁꯨ ꯇꯧꯗꯦꯗ꯫ ꯁꯨꯝ ꯋꯥꯈꯜ ꯑꯃ ꯈꯜꯂꯝꯕꯅꯤꯗ꯫" "ꯈꯜꯂꯨꯔꯅꯨ, ꯈꯜꯂꯨꯔꯅꯨ꯫ ꯋꯥꯈꯜ ꯑꯗꯣ ꯃꯇꯥꯡ ꯆꯥꯗꯅ ꯈꯜꯂꯨꯔꯅꯨ꯫ ꯑꯗꯨꯒꯤ ꯁꯔꯨꯛ ꯆꯥꯛꯇꯨ ꯐꯖꯅ ꯆꯥꯊꯣꯛꯑꯣꯅꯦ, ꯅꯦꯅꯥ ꯇꯥꯅ꯫" "ꯍꯣꯏ, ꯍꯣꯏ, ꯏꯅꯤꯡꯊꯧ꯫" ꯐꯝꯅꯥꯏꯕ ꯑꯃꯅ, "ꯅꯠꯇꯦ, ꯑꯩꯈꯣꯏꯒꯤ ꯑꯉꯝꯕꯁꯤꯕꯨ ꯆꯍꯤꯁꯨ ꯐꯅꯌꯥꯝ ꯌꯥꯝꯃꯝꯃꯅꯤ꯫ ꯑꯗꯨꯅ ꯌꯨꯝ ꯊꯥꯗꯣꯛꯑꯒ ꯂꯥꯟ ꯆꯠꯀꯗꯧꯔꯤꯕꯅꯤꯅ ꯑꯩꯒꯤ ꯋꯥꯈꯜꯗꯗꯤ ꯃꯗꯨꯒꯤ ꯊꯋꯥꯏ ꯅꯨꯡꯉꯥꯏꯇ꯭ꯔꯤꯕ ꯑꯣꯏꯔꯝꯒꯗꯕ ꯃꯥꯜꯂꯤꯅꯦ꯫" ꯐꯝꯅꯥꯏꯕ ꯑꯁꯤꯒꯤ ꯋꯥ ꯑꯁꯤꯗ ꯐꯝꯅꯥꯏꯕ ꯑꯇꯩꯁꯤꯡ ꯑꯗꯨꯁꯨ, "ꯃꯥꯜꯂꯦ, ꯃꯥꯜꯂꯦ꯫ ꯃꯗꯨꯒꯤ ꯃꯥꯜꯂꯦ꯫" ꯁꯛꯍꯦꯟꯕꯗꯨ ꯅꯣꯛꯐꯦꯠ ꯇꯧꯔꯒ, "ꯑꯩꯈꯣꯏꯒꯤ ꯑꯉꯝꯕꯁꯤꯡꯁꯤꯗꯤ ꯊꯋꯥꯏ ꯅꯨꯡꯉꯥꯏꯇꯕꯒꯤ ꯅꯠꯇꯦꯗ, ꯁꯨꯝ ꯂꯥꯟꯒꯤ ꯃꯔꯝꯗ ꯋꯥꯈꯜ ꯈꯜꯂꯝꯃꯤꯅꯤꯗ꯫" ꯇꯁꯦꯡꯕꯗꯤ ꯃꯍꯥꯛꯅ ꯃꯪꯂꯤꯕ ꯑꯁꯤ ꯅꯨꯄꯤ ꯃꯆꯥ ꯑꯃ ꯃꯍꯥꯛꯅ ꯍꯥꯠꯈꯤꯕ ꯑꯗꯨ ꯀꯔꯤꯒꯨꯝꯕ ꯂꯩꯕꯥꯛ ꯑꯁꯤꯒꯤ ꯃꯤꯌꯥꯝꯅ ꯑꯃꯗꯤ ꯅꯤꯡꯊꯧ ꯌꯥꯎꯅ ꯈꯪꯂꯛꯂꯕꯗꯤ ꯃꯈꯣꯏꯒꯤ ꯅꯤꯡꯊꯧ ꯑꯁꯤꯅ ꯃꯍꯥꯛꯀꯤ ꯏꯀꯥꯏ ꯈꯨꯝꯅꯕ ꯃꯥꯡꯍꯜꯂꯦ ꯍꯥꯏꯗꯨꯅ ꯑꯃꯨꯛ ꯆꯩꯔꯥꯛ ꯄꯤꯔꯛꯀꯗ꯭ꯔꯥ ꯍꯥꯏꯗꯨꯅ ꯈꯜꯂꯝꯂꯤꯕꯅꯤ꯫ ꯂꯩꯃꯔꯦꯝꯕꯤꯅ, "ꯏꯅꯤꯡꯊꯧ, ꯀꯔꯤ ꯑꯋꯥꯠ ꯑꯄꯥ ꯂꯩꯕꯤꯔꯤꯒꯦ? ꯏꯟꯁꯥꯡ ꯑꯃꯁꯤꯗꯤ ꯂꯣꯏꯔꯦꯅꯦ꯫ ꯉꯁꯤꯗꯤ ꯌꯥꯝꯅ ꯄꯥꯝꯅ ꯆꯥꯅꯈ꯭ꯔꯕ ꯃꯥꯜꯂꯦꯗ꯫" "ꯍꯣꯏ, ꯍꯣꯏ, ꯍꯣꯏ, ꯆꯥꯅꯈ꯭ꯔꯦ, ꯆꯥꯅꯈ꯭ꯔꯦ꯫ ꯑꯗꯣ ꯋꯥꯠꯂꯤꯕ ꯏꯟꯁꯥꯡ ꯑꯃꯁꯤꯗꯤ ꯈꯔ ꯍꯥꯞꯄꯤꯌꯨꯗꯅ, ꯃꯕꯨꯛ ꯊꯟꯅ ꯄꯤꯖꯒꯗꯕꯅꯤ꯫ ꯅꯣꯏꯕꯨ ꯇꯥꯔꯤꯕ꯭ꯔꯥ? ꯑꯉꯝ ꯑꯊꯧꯁꯤꯡꯒꯤ ꯏꯟꯁꯥꯡ ꯋꯥꯠꯂꯤꯕ ꯑꯁꯦ ꯑꯃꯨꯛꯇ ꯍꯥꯞꯄꯤꯌꯨ ꯂꯥꯛꯑꯣꯅꯦ꯫" "ꯍꯣꯏ, ꯐꯒꯅꯤ꯫ ꯅꯅꯥꯏ, ꯑꯩ ꯍꯥꯞꯆꯔꯒꯦ꯫" ꯃꯊꯪꯒꯤ ꯅꯨꯃꯤꯠꯀꯤ ꯑꯌꯨꯛꯇꯅꯤ꯫ ꯉꯔꯥꯡ ꯅꯨꯄꯤ ꯃꯆꯥ ꯑꯃ ꯃꯥꯡꯈ꯭ꯔꯦ ꯍꯥꯏꯗꯨꯅ ꯊꯤꯅꯈꯤꯕ ꯌꯨꯝ ꯑꯗꯨꯗ ꯈꯨꯜꯒꯤ ꯃꯤꯌꯥꯝꯁꯤꯡ ꯈꯔ ꯂꯥꯛꯂꯗꯨꯅ ꯅꯨꯄꯤ ꯃꯆꯥ ꯑꯗꯨꯒꯤ ꯃꯄꯥ ꯑꯃꯗꯤ ꯃꯕꯨꯡ ꯉꯔꯥꯡꯒꯤ ꯅꯨꯄꯥ ꯑꯗꯨꯒ ꯋꯥꯔꯤ ꯁꯥꯟꯅꯔꯝꯃꯤ꯫ ꯅꯨꯄꯥ ꯑꯗꯨꯅ, "ꯑꯗꯨꯗꯤ ꯇꯥꯗ, ꯏꯕꯨꯡꯉꯣ, ꯑꯩꯈꯣꯏ ꯈꯣꯡꯁꯥꯟꯅꯕ ꯇꯧꯔꯁꯤ꯫ ꯃꯁꯤꯗꯒꯤ ꯊꯦꯡꯊꯔꯗꯤ ꯑꯉꯝꯕꯗꯣ ꯊꯦꯡꯅꯗꯕꯁꯨ ꯌꯥꯏ꯫ ꯃꯕꯨꯡꯅ, "ꯑꯗꯣ ꯑꯩꯈꯣꯏꯅ ꯆꯠꯇꯧꯔꯤꯕ ꯑꯁꯤꯕꯨ ꯃꯤ ꯈꯔ ꯌꯥꯝꯍꯟꯕꯅ ꯐꯔꯣꯏꯗ꯭ꯔꯣ?" ꯁꯤꯗ ꯂꯥꯛꯏꯕ ꯃꯤꯑꯣꯏꯁꯤꯡꯁꯦ ꯃꯁꯤ ꯄꯨꯟꯅ ꯑꯗꯨꯝ ꯆꯠꯃꯤꯟꯅꯔꯗꯕꯅꯤ꯫ ꯑꯗꯨꯗꯤ ꯃꯌꯥꯝ ꯈꯣꯡꯁꯥꯟꯅꯕ ꯇꯧꯔꯁꯤ꯫ ꯑꯁꯨꯝꯅ ꯃꯈꯣꯏ ꯃꯤꯑꯣꯏ ꯈꯔ ꯑꯗꯨ ꯃꯁꯥ ꯃꯁꯥꯒꯤ ꯌꯥꯡꯒꯣꯏ ꯁꯒꯣꯜꯁꯤꯡ ꯑꯗꯨ ꯇꯣꯡꯈꯠꯅꯗꯨꯅ ꯊꯧꯗꯣꯛꯅꯈꯤꯔꯝꯃꯤ꯫ ꯁꯣꯝꯗꯅ ꯊꯧꯉꯝꯕ ꯑꯌꯨꯛ ꯑꯁꯤꯗ ꯃꯆꯥꯅꯨꯄꯥ ꯑꯅꯤꯗꯨ ꯊꯥꯡ ꯑꯣꯔꯥꯏꯍꯟꯗꯨꯅ ꯃꯍꯥꯛꯅ ꯃꯥꯡꯒꯣꯜ ꯊꯛꯇ ꯀꯧꯅꯥꯐꯛ ꯑꯃꯗ ꯐꯝꯂꯗꯨꯅ ꯌꯦꯡꯗꯨꯅ ꯂꯩꯔꯝꯃꯤ꯫ ꯉꯥꯟꯕ, ꯐꯖꯅ ꯑꯣꯔꯥꯏꯌꯨꯅꯦ꯫ ꯅꯣꯏ ꯗꯗꯥꯒꯤ ꯃꯇꯧ ꯇꯝꯃꯨ꯫ ꯇꯥꯟꯖꯥ ꯑꯁꯤꯗ ꯆꯅꯨꯅ ꯑꯌꯨꯛ ꯑꯁꯤꯗ ꯎ ꯃꯪꯒ꯭ꯔꯥ ꯈꯔ ꯐꯨꯠꯂꯒ ꯄꯨꯊꯣꯔꯛꯂꯝꯃꯤ꯫ "ꯁꯦ, ꯃꯈꯣꯏ ꯄꯥꯕꯨꯡ, ꯂꯧꯕꯤꯔꯣ꯫ ꯀꯪꯂꯩ, ꯉꯥꯟꯕ, ꯅꯈꯣꯏ ꯑꯅꯤꯁꯨ ꯆꯥꯔꯨ ꯂꯥꯛꯑꯣ꯫ ꯑꯗꯨꯒꯅꯦ, ꯑꯃꯨꯛ ꯈꯨꯠꯂꯥꯏꯗꯣ ꯑꯣꯔꯥꯏꯔꯣꯕ꯫" ꯀꯪꯂꯩ, ꯉꯥꯟꯕ, ꯃꯈꯣꯏ ꯑꯅꯤꯁꯨ ꯍꯣꯏ ꯍꯥꯏꯔꯗꯨꯅ ꯆꯪꯂꯛꯂꯗꯨꯅ ꯃꯪꯒ꯭ꯔꯥ ꯑꯗꯨ ꯂꯧꯔꯒ ꯆꯥꯔꯝꯃꯤ꯫ ꯃꯃꯥ, ꯌꯥꯝꯅ ꯍꯥꯎꯏꯅꯦ꯫ ꯉꯁꯤꯒꯤ ꯃꯪꯒ꯭ꯔꯥꯁꯤꯗꯤ ꯀꯩꯊꯦꯜꯗꯒꯤ ꯂꯩꯔꯛꯏꯔꯣ? ꯆꯥꯎꯁꯨ ꯌꯥꯝ ꯆꯥꯎꯏꯅꯦ꯫ ꯑꯁ, ꯑꯣꯟꯊꯣꯛꯅ ꯍꯥꯎꯈ꯭ꯔꯦꯗ꯫ ꯀꯩꯊꯦꯜꯗꯒꯤ ꯅꯠꯇꯦꯗ꯫ ꯃꯃꯥꯡꯒꯤ ꯇꯥꯗ ꯇꯣꯂꯨꯃꯨꯗꯣ ꯃꯈꯣꯏꯗꯒꯤꯅꯤ꯫ ꯃꯌꯥꯝꯅ ꯃꯈꯣꯏꯒꯤ ꯃꯪꯒ꯭ꯔꯥꯁꯦ ꯍꯥꯎꯋꯦ ꯍꯥꯎꯋꯦ ꯍꯥꯏꯅꯕ ꯑꯗꯨꯗ ꯑꯩꯅ ꯉꯔꯥꯡ ꯆꯠꯂꯨꯔꯒ ꯂꯩꯔꯛꯄꯅꯦ꯫ ꯌꯥꯝ ꯍꯥꯎꯏ꯫ ꯑꯗꯣ, ꯂꯩꯍꯧꯔꯤꯕꯣ? ꯂꯩꯔꯗꯤ ꯄꯨꯊꯣꯔꯛꯑꯣ ꯈꯔ꯫ ꯂꯩꯕꯨꯗꯤ ꯂꯩꯍꯧꯔꯤꯌꯦ꯫ ꯑꯗꯨꯗ ꯃꯪꯒ꯭ꯔꯥꯁꯦ ꯌꯥꯝꯅ ꯆꯥꯁꯜꯂꯗꯤꯅꯦ, ꯆꯥꯛ ꯆꯥꯕꯕꯨ ꯌꯥꯈꯤꯗ꯭ꯔꯣ ꯍꯣꯔꯦꯟ? ꯏꯃꯥ! ꯏꯃꯥ, ꯑꯩꯒꯤꯁꯨ ꯄꯨꯊꯣꯔꯛꯑꯣ꯫ ꯑꯩꯒꯤꯁꯨ, ꯏꯃꯥ꯫ ꯆꯅꯨꯗꯨꯁꯨ ꯏꯃꯨꯡꯂꯣꯝꯗ ꯆꯪꯂꯨꯔꯒ ꯎ ꯃꯪꯒ꯭ꯔꯥꯗꯨ ꯂꯧꯊꯣꯔꯛꯂꯒ ꯃꯄꯥ ꯃꯆꯥꯗ ꯄꯤꯔꯝꯃꯤ꯫ ꯑꯧ, ꯇꯥꯕ꯭ꯔꯥ? ꯉꯁꯤꯒꯤ ꯅꯨꯃꯤꯗꯥꯡꯁꯦ ꯉꯍꯥꯟ ꯃꯤꯐꯝ ꯄꯥꯡꯊꯣꯛꯄꯗꯧꯅ ꯄꯥꯡꯊꯣꯛꯀꯅꯤ꯫ ꯑꯗꯨꯅ ꯉꯁꯤꯒꯤ ꯃꯪꯒ꯭ꯔꯥꯁꯦ ꯈꯔ ꯌꯥꯝꯅ ꯂꯩꯔꯨꯔꯒ ꯄꯨꯊꯣꯛꯑꯒ ꯊꯝꯃꯨ꯫ ꯍꯣꯔꯦꯟ ꯂꯥꯟꯃꯤꯁꯤꯡꯗ ꯃꯈꯣꯏ ꯑꯔꯥꯝ ꯈꯧꯔꯥꯡꯕꯗꯣ ꯄꯤꯖꯅꯕ꯫ ꯀꯔꯤꯅꯣ ꯑꯩꯈꯣꯏ ꯄꯥꯕꯨꯡ? ꯉꯔꯥꯡꯅ ꯍꯥꯏꯕꯤꯔꯛꯄ ꯌꯥꯗꯕ꯭ꯔꯣ? ꯃꯤꯒꯤ ꯃꯪꯒ꯭ꯔꯥ ꯑꯗꯨꯕꯨ ꯂꯩꯔꯝꯅꯤ ꯂꯩꯔꯝꯃꯣꯏꯁꯨ ꯈꯪꯗꯅ꯫ ꯉꯔꯥꯡꯁꯨ ꯑꯩꯅ ꯂꯩꯕ ꯆꯠꯂꯨꯕꯗ ꯃꯤ ꯌꯥꯝꯅ ꯂꯧꯅꯍꯧꯕꯅꯦ꯫ ꯑꯣ, ꯑꯗꯣ ꯌꯦꯡꯉꯨꯔꯣ꯫ ꯑꯔꯩꯕꯈꯩꯗꯣ ꯂꯧꯔꯣ꯫ ꯋꯥꯠꯂꯒ ꯀꯩꯊꯦꯜꯗꯒꯤ ꯑꯃꯨꯛ ꯂꯩꯔꯨꯔꯣ꯫ ꯌꯥꯝꯗꯤ ꯌꯥꯝꯃꯤꯗ ꯂꯩꯗꯧꯔꯤꯕ ꯑꯁꯦ꯫ ꯕꯣꯔꯥꯗ ꯂꯧꯔꯨꯗꯕ ꯌꯥꯔꯔꯣꯏ꯫ ꯃꯤ 1000ꯃꯨꯛꯀꯤ ꯂꯩꯔꯛꯀꯗꯧꯔꯤꯕꯅꯤꯅ꯫ ꯍꯣꯏꯅꯦ, ꯂꯧꯔꯨꯔꯣꯅꯦ꯫ ꯑꯗꯣ ꯍꯣꯔꯦꯟ ꯊꯥꯡꯖꯟꯕꯒꯤꯗꯤ ꯅꯨꯄꯥ ꯃꯆꯥ ꯑꯃ ꯀꯧꯔꯒ ꯊꯥꯡꯖꯜꯍꯜꯂꯨ꯫ ꯑꯗꯨꯒ ꯐꯨꯠꯄꯁꯨ ꯅꯊꯟꯗ ꯉꯝꯃꯣꯏꯗꯕ ꯑꯣꯏꯔꯒꯗꯤ ꯃꯤ ꯑꯅꯤ ꯑꯍꯨꯝ ꯀꯧꯔꯒ ꯐꯨꯃꯤꯟꯅꯧ꯫" "ꯀꯗꯥꯏꯗꯒꯤꯅꯣꯗ ꯃꯈꯣꯏ ꯄꯥꯕꯨꯡ? ꯕꯣꯔꯣꯂꯣꯝꯗ ꯐꯨꯠꯂꯛꯀꯗꯧꯔꯤꯕꯅꯤꯅ ꯃꯤ ꯑꯅꯤ ꯑꯍꯨꯝꯗꯤꯅꯦ ꯌꯥꯎꯗꯕ ꯁꯨꯡꯌꯥ ꯌꯥꯔꯔꯣꯏꯗꯕꯅꯦ꯫ ꯑꯗꯨꯅꯅꯦ ꯑꯩ ꯍꯧꯖꯤꯛ ꯃꯤ ꯑꯃꯨꯛꯇ ꯍꯥꯏꯔꯨꯈꯤꯒꯦ꯫" "ꯍꯣꯏ, ꯍꯣꯏꯅꯦ꯫ ꯉꯜꯂꯤꯀꯥꯟꯗ ꯍꯦꯛ ꯍꯥꯏꯍꯧꯔꯣ꯫"